ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯇꯥꯕꯤꯔꯁꯤ, ꯑꯩꯈꯣꯏꯅ ꯄꯨꯖꯔꯛꯄ ꯋꯥꯔꯤꯗ ꯅꯣꯡꯃ ꯄꯥꯟꯕ ꯑꯍꯤꯡ ꯋꯥꯔꯤꯒꯤ 14ꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯄꯨꯟꯅ ꯇꯥꯃꯤꯟꯅꯔꯁꯤ꯫ ꯇꯥꯕꯤꯔꯁꯤ, ꯅꯣꯡꯃ ꯄꯥꯟꯕ ꯑꯍꯤꯡꯒꯤ 14ꯁꯨꯕ ꯇꯥꯡꯀꯛ꯫ ꯑꯁꯨꯝꯅ ꯆꯤꯡꯂꯦꯝꯕꯕꯨ ꯃꯥꯒꯤ ꯃꯃꯥꯅ ꯀꯧꯈꯤꯕ ꯃꯇꯧ ꯑꯁꯤꯗ ꯀꯤꯆꯨꯕꯤꯅ ꯃꯥꯕꯨ ꯎꯔꯝꯃꯤ꯫ ꯃꯤꯀꯨꯞ ꯑꯁꯤꯗ ꯈꯛꯇ ꯀꯤꯆꯨꯕꯤꯅ ꯈꯪꯉꯤ, ꯆꯤꯡꯂꯦꯝꯕ ꯋꯥꯈꯜ ꯆꯣꯏ, ꯃꯤꯃꯥꯟꯅꯗ꯭ꯔꯦ ꯍꯥꯏꯕꯁꯦ꯫ ꯃꯥꯒꯤ ꯑꯣꯖꯥꯕꯨ ꯀꯧ ꯀꯧꯗꯨꯅ ꯀꯤꯆꯨꯕꯤꯅ ꯃꯤꯀꯨꯞ ꯈꯔꯗꯤ ꯁꯣꯜꯂꯤ꯫ ꯑꯗꯨꯕꯨ ꯃꯥꯅ ꯁꯣꯜꯂꯤꯕ ꯍꯥꯏꯔꯤꯕꯁꯤꯡ ꯑꯁꯦ ꯃꯈꯣꯏ ꯑꯍꯨꯝꯅ ꯀꯔꯤꯃꯠꯇ ꯇꯥꯕ ꯂꯩꯇꯦ꯫ ꯃꯈꯣꯏ ꯑꯍꯨꯝ ꯆꯠꯈꯤꯅꯕ ꯁꯦꯝ ꯁꯥꯏ꯫ ꯇꯥꯏꯕꯪꯁꯤꯗ ꯃꯥꯅ ꯂꯥꯛꯈꯤꯕ, ꯃꯥꯕꯨ ꯌꯣꯛꯈꯠꯄꯤꯔꯛꯄꯗꯤ ꯆꯤꯡꯂꯦꯝꯕꯅꯤ꯫ ꯆꯤꯡꯂꯦꯝꯕꯒ ꯃꯈꯣꯏ ꯑꯅꯤ ꯂꯥꯞꯅꯈ꯭ꯔꯦ꯫ ꯑꯗꯨꯕꯨ ꯆꯤꯡꯂꯦꯝꯕꯅ ꯑꯣꯏꯔꯝꯂꯤꯕ ꯃꯥꯒꯤ ꯃꯑꯣꯡ ꯃꯇꯧ ꯑꯁꯤꯗ ꯀꯦꯆꯨꯕꯤꯅ ꯊꯋꯥꯏ ꯌꯥꯝꯅ ꯆꯥꯛꯈꯤ꯫ ꯃꯈꯣꯏꯅ ꯑꯍꯜ ꯑꯗꯨꯕꯨ ꯊꯤꯕ ꯌꯥꯕ ꯊꯤꯈꯤ, ꯑꯗꯨꯕꯨ ꯐꯪꯕꯗꯤ ꯉꯝꯈꯤꯗ꯭ꯔꯦ꯫ ꯃꯈꯣꯏ ꯍꯧꯖꯤꯛꯇꯤ ꯑꯇꯣꯞꯄ ꯒꯥꯔꯤ ꯑꯃ ꯇꯣꯡꯗꯨꯅ ꯃꯈꯣꯏꯒꯤ ꯂꯩꯐꯝ ꯚꯔꯥ ꯑꯗꯨ ꯇꯝꯅ ꯆꯠꯅꯕ ꯁꯦꯝ ꯁꯥꯈ꯭ꯔꯕꯅꯤ꯫ ꯀꯦꯆꯨꯕꯤ ꯃꯥꯅꯁꯨ ꯀꯔꯤꯒꯨꯝꯕ ꯑꯔꯣꯠꯄ ꯊꯕꯛ ꯈꯔꯗꯤ ꯇꯧꯏ꯫ ꯃꯍꯥꯛꯅ ꯊꯥꯗꯣꯔꯛꯂꯤꯕ ꯂꯥꯏ ꯑꯗꯨꯕꯨ ꯎꯗꯦ ꯎꯗꯦ ꯍꯥꯏꯁꯤꯟꯅꯕꯅꯤ꯫ ꯃꯉꯣꯟꯗ ꯎꯗꯕ ꯈꯪꯗꯕ ꯀꯔꯤꯃꯠꯇ ꯂꯩꯇꯦ꯫ ꯃꯍꯥꯛꯅ ꯃꯁꯤ ꯀꯅꯥꯅ ꯀꯔꯤꯒꯤꯗꯃꯛꯇ ꯇꯧꯔꯤꯕꯅꯣ ꯍꯥꯏꯕꯗꯨ ꯈꯪꯅꯤꯡꯕ ꯐꯥꯅꯤꯡꯕꯒꯤꯗꯃꯛꯇ ꯃꯍꯥꯛꯅ ꯇꯥꯛꯊꯣꯛꯇꯕꯅꯤ, ꯃꯥꯅ ꯋꯥ ꯂꯣꯠꯄꯅꯤ꯫ ꯑꯗꯨꯕꯨ ꯊꯥꯗꯣꯔꯛꯂꯤꯕ ꯁꯥꯟꯅꯔꯛꯂꯤꯕ ꯃꯤ ꯑꯁꯤ ꯀꯅꯥꯅꯣ ꯀꯔꯤꯅꯣ ꯍꯥꯏꯕ ꯆꯞ ꯆꯥꯅꯗꯤ ꯀꯤꯆꯨꯕꯤꯅ ꯈꯪꯈꯤꯗꯕꯅꯤ꯫ ꯆꯤꯡꯅꯕꯗꯤ ꯌꯥꯝꯅ ꯂꯩꯈꯤ꯫ ꯃꯅꯥꯛ ꯅꯛꯄ ꯁ꯭ꯋꯥꯏꯒꯤ ꯌꯨꯝꯁꯤꯡꯗ ꯑꯍꯜ ꯑꯗꯨ ꯂꯣꯠꯈ꯭ꯔꯦ ꯍꯥꯏꯕ ꯈꯪꯏ꯫ ꯑꯗꯨꯕꯨ ꯀꯦꯆꯨꯕꯤ ꯃꯥꯒꯤ ꯋꯥꯈꯜꯗ ꯀꯔꯤꯒꯨꯝꯕ ꯈꯔꯗꯤ ꯈꯟꯕꯒꯨꯝ ꯇꯧꯔꯤ꯫ ꯃꯈꯣꯏꯅ ꯒꯥꯔꯤ ꯇꯣꯡꯗꯨꯅ ꯆꯠꯄ ꯍꯧꯔꯛꯄ ꯀꯥꯟ ꯀꯦꯆꯨꯕꯤꯅ ꯃꯥꯒꯤ ꯑꯣꯖꯥ ꯇꯣꯝꯕꯗ ꯍꯥꯏꯔꯝꯃꯤ, "ꯑꯣꯖꯥ, ꯃꯤꯀꯨꯞ ꯑꯃꯇ ꯑꯩ ꯑꯁꯤꯗ ꯀꯩꯅꯣꯝꯇ ꯌꯦꯡꯒꯦꯕ꯫" ꯇꯣꯝꯕ ꯀꯦꯆꯨꯕꯤꯒꯤ ꯋꯥꯗꯨ ꯇꯥꯕ ꯃꯇꯝꯗ ꯀꯔꯤ ꯌꯦꯡꯒꯦ ꯍꯥꯏꯔꯤꯕꯅꯣ ꯍꯪꯉꯤ꯫ ꯀꯦꯆꯨꯕꯤꯅ, "ꯑꯣꯖꯥ, ꯑꯩꯅ ꯈꯪꯅꯤꯡꯕ ꯀꯔꯤꯒꯨꯝꯕ ꯈꯔ ꯂꯩ, ꯑꯗꯨꯒꯤꯅꯤ꯫ ꯅꯈꯣꯏ ꯉꯥꯏꯍꯥꯛꯇꯪ ꯂꯩꯔꯝꯃꯣ, ꯑꯩ ꯆꯪꯂꯨꯒꯦ꯫" ꯇꯣꯝꯕꯅ ꯌꯥꯗꯦ, "ꯅꯪꯅ ꯆꯪꯕ ꯇꯥꯔꯕꯗꯤ ꯑꯩꯁꯨ ꯂꯥꯛꯀꯅꯤ" ꯍꯥꯏꯔꯝꯃꯤ꯫ ꯃꯁꯤꯗꯒꯤ ꯀꯦꯆꯨꯕꯤ ꯀꯔꯤ ꯇꯧꯅꯤ? ꯃꯥꯅ ꯈꯪꯅꯤꯡꯂꯤꯕꯗꯤ ꯆꯤꯡꯂꯦꯝꯕꯒꯤ ꯃꯔꯝꯗꯅꯤ꯫ ꯑꯗꯨꯒ ꯑꯍꯜ ꯑꯗꯨꯕꯨꯁꯨ ꯃꯅꯥꯛ ꯅꯛꯄ ꯑꯗꯨꯋꯥꯏꯗ ꯂꯩꯈ꯭ꯔꯦ ꯍꯥꯏꯕ ꯈꯪꯕꯗꯒꯤ ꯃꯥꯅ ꯈꯪꯅꯤꯡꯕꯅꯤ꯫ ꯇꯣꯝꯕꯅ "ꯑꯩ ꯌꯥꯎꯗꯕꯗꯤ ꯅꯪ ꯆꯠꯄ ꯌꯥꯔꯣꯏ, ꯌꯥꯔꯣꯏ" ꯍꯥꯏꯕꯗꯒꯤ ꯍꯧꯖꯤꯛꯇꯤ ꯀꯦꯆꯨꯕꯤꯅ ꯊꯧꯔꯥꯡ ꯑꯃ ꯁꯤꯜꯂꯤ꯫ ꯇꯣꯝꯕꯒ ꯃꯈꯣꯏ ꯑꯅꯤꯇꯃꯛ ꯆꯠꯄ ꯇꯥꯔꯦ꯫ ꯀꯣꯛꯆꯥꯎ ꯑꯃꯗꯤ ꯔꯟꯖꯤꯠꯅꯁꯨ, "ꯅꯈꯣꯏ ꯑꯅꯤ ꯆꯠꯂꯨꯔꯣ, ꯑꯩꯈꯣꯏ ꯚꯔꯥꯒꯤ ꯃꯐꯝꯗꯨꯇꯃꯛ ꯆꯠꯂꯝꯂꯒꯦ" ꯍꯥꯏꯕꯗꯒꯤ ꯇꯣꯝꯕ ꯑꯃꯗꯤ ꯀꯦꯆꯨꯕꯤ ꯃꯈꯣꯏ ꯑꯅꯤ ꯒꯥꯔꯤꯗꯒꯤ ꯀꯨꯝꯊꯍꯧꯔꯦ꯫ ꯑꯅꯤ ꯑꯗꯨ ꯆꯠꯈꯤꯔꯝꯃꯤ꯫ ꯃꯈꯣꯏ ꯑꯅꯤꯅ ꯆꯠꯂꯝꯗꯥꯏꯒꯤ ꯃꯇꯝꯗ "ꯐꯖꯅ ꯃꯥꯏ ꯄꯥꯛꯄ ꯑꯣꯏꯔꯛꯎꯀꯣ" ꯍꯥꯏꯗꯨꯅꯗꯤ ꯍꯥꯏꯔꯝꯃꯤ꯫ ꯑꯁꯨꯝꯅ ꯂꯥꯛꯄꯁꯤꯅ ꯇꯣꯝꯕ ꯃꯥꯒꯤ ꯃꯁꯛ ꯑꯗꯨ ꯂꯣꯠꯇꯕ ꯌꯥꯔꯛꯇ꯭ꯔꯦ꯫ ꯃꯥꯅ ꯁꯦꯠꯂꯛꯄ ꯐꯤꯔꯣꯜꯁꯤꯡ ꯍꯣꯡꯗꯣꯛꯄ ꯇꯥꯔꯤ꯫ ꯃꯊꯛꯀꯤ ꯂꯤꯠꯂꯝꯕ ꯐꯨꯔꯤꯠ ꯑꯗꯨ ꯂꯧꯊꯣꯛꯂꯦ꯫ ꯃꯅꯨꯡꯒꯤ ꯐꯨꯔꯤꯠ ꯇꯤ ꯁꯥꯔꯠ ꯑꯗꯨ ꯂꯤꯠꯂꯤ, ꯑꯗꯨꯒ ꯈꯣꯡꯒ꯭ꯔꯥꯎ ꯐꯥꯎꯕ ꯍꯣꯡꯂꯕꯅꯤ꯫ ꯃꯃꯥꯏꯗ ꯐꯤ ꯑꯃ ꯈꯨꯝꯖꯤꯜꯂꯤ, ꯍꯥꯞ ꯄꯦꯟ ꯑꯃ ꯁꯦꯠꯂꯗꯨꯅ ꯍꯧꯖꯤꯛꯇꯤ ꯑꯍꯜ ꯑꯗꯨꯕꯨ ꯊꯤꯕ ꯂꯥꯛꯏ꯫ ꯃꯥꯒꯤ ꯋꯥꯈꯜꯗꯅ ꯑꯍꯟꯗꯨ ꯊꯤꯕꯅꯤ ꯈꯟꯕꯅꯤ, ꯑꯗꯨꯒ ꯀꯦꯆꯨꯕꯤꯒꯤ ꯋꯥꯈꯜꯗꯅ ꯆꯤꯡꯂꯦꯝꯕꯒꯤ ꯂꯩꯐꯝ ꯑꯗꯨ ꯈꯪꯅꯕ ꯃꯥꯒꯤ ꯃꯅꯥꯛ ꯇꯝꯅ ꯆꯪꯅꯕ ꯍꯣꯠꯅꯕꯅꯤ꯫ ꯑꯁꯨꯝꯅ ꯂꯥꯛꯄꯗꯨꯅ ꯇꯣꯝꯕꯒꯤ ꯁꯛꯇꯝ, ꯃꯥꯒꯤ ꯃꯑꯣꯡ ꯃꯇꯧꯗꯤ ꯐꯅꯌꯥꯝꯅ ꯍꯣꯡꯂꯦ꯫ ꯑꯇꯣꯞꯄꯅ ꯎꯕꯗꯁꯨ ꯈꯪꯗꯅꯕ ꯃꯑꯣꯡ ꯃꯇꯧ ꯑꯃꯗ ꯃꯥꯅ ꯁꯦꯝꯂꯦ꯫ ꯂꯥꯛꯏ, ꯀꯤꯔꯨ ꯀꯤꯔꯨ ꯂꯣꯟꯅ ꯂꯣꯟꯅ ꯌꯦꯡꯉꯤ꯫ ꯉꯁꯥꯏ ꯆꯦꯟꯈꯤꯕ ꯑꯍꯜ ꯑꯗꯨꯒꯤ ꯃꯑꯣꯡ ꯃꯇꯧ ꯍꯥꯏꯔꯞꯇꯤ ꯈꯪꯉꯤ, ꯃꯀꯣꯏ ꯆꯣꯝꯃꯤ ꯍꯥꯏꯕꯁꯨ ꯈꯪꯉꯤ꯫ ꯑꯗꯨꯕꯨ ꯃꯅꯥꯛ ꯅꯛꯄ ꯑꯁꯤꯗꯗꯤ ꯃꯥꯒꯤ ꯂꯩꯐꯝ, ꯃꯥꯒꯤ ꯁꯅꯦꯟ ꯁꯍꯨꯝ ꯀꯔꯤꯃꯠꯇ ꯐꯪꯕ ꯉꯝꯗ꯭ꯔꯦ꯫ ꯀꯦꯆꯨꯕꯤꯅꯁꯨ ꯃꯥꯒꯤ ꯂꯩꯖꯕ ꯊꯥꯛꯇ ꯍꯣꯠꯅꯗꯨꯅ ꯑꯍꯜ ꯑꯗꯨꯒꯤ ꯂꯩꯐꯝ ꯑꯗꯨ ꯃꯥꯅ ꯈꯪꯅꯕ ꯍꯣꯠꯅꯩ꯫ ꯈꯪꯕ ꯉꯝꯗ꯭ꯔꯦ꯫ ꯑꯗꯨꯕꯨ ꯂꯣꯟꯅ ꯂꯣꯟꯅ ꯌꯦꯡꯕꯗꯤ ꯂꯥꯛꯏ꯫ ꯑꯁꯣꯝꯗꯅ ꯑꯃ ꯀꯔꯤ ꯀꯝꯗꯧꯔꯤ? ꯆꯤꯡꯂꯦꯝꯕꯕꯨ ꯃꯥꯒꯤ ꯃꯃꯥꯅ ꯄꯨꯁꯤꯜꯂꯛꯏ, ꯑꯗꯨꯒ ꯆꯥꯛ ꯈꯔ ꯄꯤꯖꯅꯕ ꯊꯧꯔꯥꯡ ꯇꯧꯔꯤ꯫ ꯇꯁꯦꯡꯅ ꯈ꯭ꯋꯥꯏꯗꯒꯤ ꯍꯦꯟꯅ ꯉꯛꯂꯤꯕꯗꯤ ꯑꯇꯩ ꯑꯃꯠꯇ ꯅꯠꯇꯦ꯫ ꯅꯤꯡꯊꯦꯝꯒꯤ ꯃꯄꯨ ꯑꯍꯜ ꯑꯁꯤꯅ ꯆꯤꯡꯂꯦꯝꯕꯕꯨ ꯃꯥꯅ ꯂꯥꯌꯦꯡꯕꯤꯔꯤꯕꯅꯤ ꯍꯥꯏꯗꯨꯅ ꯍꯣꯠꯅꯔꯝꯃꯤ꯫ ꯃꯇꯝ ꯐꯅꯌꯥꯝꯅ ꯀꯨꯏꯔꯕꯖꯥꯠꯅꯤ꯫ ꯃꯈꯣꯏꯅ ꯂꯩꯔꯤꯕꯁꯤꯁꯨ ꯆꯤꯡꯂꯦꯝ ꯃꯈꯣꯏꯒꯤ ꯌꯨꯝ ꯅꯠꯇꯦ, ꯑꯇꯣꯞꯄ ꯀꯥ ꯚꯔꯥ ꯑꯃꯗ ꯃꯈꯣꯏꯅ ꯂꯩꯕꯅꯤ꯫ ꯃꯁꯤꯗ ꯑꯍꯜ ꯑꯁꯤꯅ ꯃꯔꯛ ꯃꯔꯛꯇ ꯂꯥꯛꯂꯒ ꯃꯥꯅ ꯂꯥꯌꯦꯡꯕꯤꯔꯤꯕꯅꯤ ꯍꯥꯏꯗꯨꯅ ꯑꯗꯨꯝ ꯅꯝꯊꯔꯒ ꯊꯝꯕꯖꯥꯠꯅꯤ꯫ ꯃꯃꯥ ꯑꯗꯨꯒꯤ ꯋꯥꯈꯜꯗꯅ ꯃꯆꯥ ꯑꯁꯤꯇꯕꯨ ꯐꯔꯕꯗꯤ ꯍꯥꯏꯗꯨꯅ ꯑꯍꯜ ꯃꯥꯏꯕꯗꯨꯕꯨ ꯃꯥꯅ ꯌꯥꯝꯅ ꯊꯥꯖꯩ꯫ ꯑꯗꯨꯕꯨ ꯃꯥꯕꯨ ꯂꯥꯌꯦꯡꯕꯒꯤ ꯃꯍꯨꯠꯇ ꯍꯦꯟꯅ ꯃꯥꯒꯤ ꯋꯥꯈꯜ ꯑꯁꯤ ꯒ꯭ꯌꯥꯟ ꯇꯥꯔꯛꯇꯅꯕ ꯑꯍꯜ ꯑꯁꯤꯅ ꯉꯁꯤ ꯐꯥꯎꯕ ꯊꯝꯕꯤꯔꯝꯂꯤ꯫ ꯃꯤꯀꯨꯞ ꯈꯔꯒꯤ ꯃꯇꯨꯡꯗ ꯉꯁꯥꯏꯒꯤ ꯆꯤꯡꯂꯦꯝꯕ ꯑꯃꯗꯤ ꯃꯥꯒꯤ ꯃꯃꯥꯅ ꯂꯩꯔꯤꯕ ꯌꯨꯝ ꯑꯁꯤꯒꯤ ꯃꯅꯨꯡ ꯇꯝꯅ ꯑꯍꯜ ꯃꯥꯏꯕꯗꯨ ꯆꯪꯂꯛꯏ꯫ ꯃꯥꯅ ꯐꯠ ꯆꯪꯂꯛꯄꯗ ꯆꯤꯡꯂꯦꯝꯕꯒꯤ ꯃꯃꯥꯅ, "ꯑꯦ, ꯑꯣꯖꯥ ꯃꯥꯏꯕ, ꯌꯥꯝꯅ ꯉꯟꯅ?" ꯑꯍꯜ ꯑꯗꯣ ꯃꯥꯒꯤ ꯃꯁꯝ ꯍꯥꯞꯆꯤꯜꯂꯝꯕ, ꯃꯀꯣꯏ ꯆꯣꯝꯍꯜꯂꯝꯕꯗꯨꯁꯨ ꯄꯨꯟꯅ ꯂꯧꯊꯣꯛꯈ꯭ꯔꯕꯖꯥꯠꯅꯤ꯫ ꯀꯔꯤꯃꯠꯇ ꯅꯠꯇ ꯁꯥ ꯈꯪꯗ ꯁꯥ ꯀꯤꯔꯨ ꯀꯤꯔꯨ ꯌꯦꯡꯂꯒ ꯆꯪꯂꯛꯄꯅꯤ꯫ ꯑꯍꯜ ꯃꯥꯏꯕꯗꯨ ꯋꯥ ꯑꯃꯠꯇ ꯉꯥꯡꯗꯦ꯫ ꯃꯥꯅ ꯆꯤꯡꯂꯦꯝꯕꯕꯨ ꯌꯦꯡꯂꯒ, "ꯆꯥꯛ ꯄꯤꯖꯅꯕ ꯇꯧꯔꯤꯕ꯭ꯔꯥ?" ꯆꯤꯡꯂꯦꯝꯕꯒꯤ ꯃꯃꯥꯅ, "ꯆꯥꯛ ꯈꯔ ꯄꯤꯖꯒꯦ ꯇꯧꯕꯅꯤ꯫ ꯈꯪꯗ꯭ꯔꯦꯗ, ꯃꯇꯝꯁꯨ ꯐꯅꯌꯥꯝꯅ ꯀꯨꯏꯔꯦ꯫ ꯃꯉꯣꯟꯗ ꯐꯒꯠꯂꯛꯄ ꯍꯥꯏꯕꯁꯦ ꯀꯔꯤꯃꯠꯇ ꯎꯗꯦꯅꯦ꯫" ꯑꯁꯨꯝꯅ ꯇꯝꯂꯤꯕ ꯄꯥꯎ ꯑꯁꯦ ꯃꯥꯏꯕꯗꯨꯒꯤ ꯃꯁꯥꯗ ꯀꯌꯥ ꯅꯥꯆꯨꯡꯗꯦ꯫ ꯃꯥꯒꯤ ꯃꯁꯥꯗ ꯀꯔꯤꯒꯨꯝꯕ ꯈꯔ, ꯁꯥꯅꯤꯡ ꯈꯔ ꯂꯩꯕ꯭ꯔꯥ ꯀꯩꯅꯣ ꯈꯪꯗꯦ꯫ ꯑꯃꯨꯛ ꯊꯣꯛꯀꯅꯤ, ꯊꯣꯡꯖꯤꯟ ꯃꯄꯥꯟꯗꯒꯤ ꯂꯣꯟꯅ ꯂꯣꯟꯅ ꯂꯨꯝꯂ ꯂꯨꯝꯂꯒ ꯀꯔꯤꯒꯨꯝꯕ ꯈꯔ ꯌꯦꯡꯅꯤ꯫ ꯃꯥꯒꯤ ꯃꯑꯣꯡ ꯃꯇꯧ ꯑꯁꯦ ꯍꯨꯔꯥꯟꯕ ꯑꯃꯅ ꯀꯤꯅ ꯀꯤꯅ ꯌꯦꯡꯕꯒꯤ ꯃꯑꯣꯡ ꯃꯇꯧꯅꯤ꯫ ꯃꯇꯧ ꯑꯁꯤꯗ ꯆꯤꯡꯂꯦꯝꯕꯒꯤ ꯃꯃꯥꯅ ꯌꯥꯝ ꯉꯛꯅ, "ꯑꯣꯖꯥ ꯃꯥꯏꯕ, ꯀꯩꯗꯧꯕ ꯌꯥꯎꯔꯒꯦ? ꯀꯗꯥꯏ ꯆꯠꯄꯤꯔꯨꯕꯅꯣ? ꯑꯁꯤꯗ ꯂꯥꯛꯄ꯭ꯔꯥ? ꯑꯣꯖꯥ ꯃꯥꯏꯕꯕꯨ ꯉꯁꯤꯁꯤꯕꯨ ꯀꯩꯗꯧꯕ ꯌꯥꯎꯒꯦ?" ꯃꯥꯒꯤ ꯃꯃꯥꯏꯗ ꯍꯨꯃꯥꯡ ꯀꯥꯡꯂꯤꯕ ꯃꯑꯣꯡ ꯃꯇꯧ ꯀꯌꯥ ꯑꯁꯤꯗ ꯆꯤꯡꯂꯦꯝꯕꯒꯤ ꯃꯃꯥꯅ ꯃꯥꯕꯨ ꯆꯤꯡꯅꯕꯅꯤ꯫ ꯃꯥꯏꯕꯗꯨꯅ, "ꯀꯩꯁꯨꯝ ꯅꯠꯇꯦꯗ꯫ ꯀꯩꯅꯣꯝꯃ ꯁꯨꯝ ꯌꯦꯡꯕꯅꯤꯗ꯫ ꯉꯁꯤꯁꯤ ꯑꯩꯒꯤ ꯏꯁꯥꯁꯤꯗ ꯀꯔꯤꯒꯨꯝꯕ ꯈꯔ ꯑꯗꯨꯝ ꯐꯥꯎꯕ ꯑꯗꯨꯝ ꯇꯧꯏꯅꯦ꯫" ꯅꯨꯄꯤ ꯑꯗꯨꯅ, "ꯀꯔꯤ ꯐꯥꯎꯒꯦ ꯑꯣꯖꯥ ꯃꯥꯏꯕ?" ꯑꯍꯜ ꯑꯗꯨꯅ ꯅꯣꯛꯐꯦꯠ ꯇꯧꯅ, "ꯍꯦ ꯍꯦ, ꯅꯈꯣꯏꯅ ꯈꯪꯉꯔꯣꯏꯗ꯫ ꯑꯩꯈꯣꯏ ꯃꯥꯏꯕꯁꯤꯡꯗ ꯐꯥꯎꯕ ꯆꯩꯊꯦꯡꯅꯤ꯫ ꯄꯤꯖꯔꯣ, ꯄꯤꯖꯔꯣ꯫ ꯑꯩ ꯉꯥꯏꯍꯥꯛꯇꯪ ꯐꯝꯒꯦ꯫" ꯑꯁꯨꯝꯅ ꯐꯝꯂꯒ ꯉꯁꯥꯏ ꯃꯥꯅ ꯄꯨꯊꯣꯛꯂꯝꯕ ꯃꯥꯒꯤ ꯈꯥꯎ ꯑꯗꯨ ꯂꯧꯊꯣꯛꯏ, ꯑꯗꯨꯒ ꯀꯔꯤꯒꯨꯝꯕ ꯈꯔ ꯌꯦꯡꯅꯕ, ꯀꯔꯤꯒꯨꯝꯕ ꯈꯔ ꯍꯣꯠꯅꯅꯕ ꯊꯧꯔꯥꯡ ꯇꯧꯔꯤ꯫ ꯈꯥꯎ ꯃꯅꯨꯡꯗꯒꯤ ꯄꯨꯊꯣꯔꯛꯂꯤꯕ ꯃꯥꯒꯤ ꯑꯉꯛꯄ ꯐꯪꯂꯕ ꯄꯣꯠꯆꯩꯁꯤꯡ ꯑꯗꯨ ꯎꯕꯗ ꯆꯤꯡꯂꯦꯝꯕꯒꯤ ꯃꯃꯥ ꯑꯗꯨꯅ ꯃꯆꯥꯗꯨ ꯆꯥꯛ ꯄꯤꯖ ꯄꯤꯖꯅ ꯌꯥꯝꯅ ꯉꯛꯅ ꯂꯣꯟꯅ ꯂꯣꯟꯅ ꯌꯦꯡꯉꯤ꯫ ꯃꯗꯨꯒꯤ ꯄꯣꯠꯆꯩꯁꯤꯡ ꯑꯗꯨ ꯃꯃꯥꯡꯗꯁꯨ ꯆꯤꯡꯂꯦꯝꯕ ꯂꯥꯌꯦꯡꯕ ꯂꯥꯛꯄ ꯃꯇꯝꯗ ꯃꯥꯅ ꯇꯣꯏꯅ ꯎꯕ ꯑꯃꯠꯇ ꯅꯠꯇꯦ꯫ ꯑꯁꯣꯝꯗꯅ ꯀꯝꯗꯧꯔꯤ? ꯑꯁꯨꯝ ꯂꯥꯛꯄꯗꯨꯅ ꯀꯦꯆꯨꯕꯤꯁꯨ ꯀꯔꯤꯒꯨꯝꯕ ꯁꯥꯅꯤꯟ ꯈꯔ ꯐꯪꯂꯛꯄꯗꯒꯤ ꯃꯅꯥꯛ ꯅꯛꯄ ꯁ꯭ꯋꯥꯏꯗ ꯂꯩꯔꯦ ꯍꯥꯏꯕ ꯈꯪꯂꯦ꯫ ꯆꯞ ꯆꯥꯕ ꯌꯨꯝ ꯈꯪꯗꯦ꯫ ꯑꯗꯨꯕꯨ ꯉꯁꯥꯏ ꯆꯤꯡꯂꯦꯝꯕ ꯄꯨꯁꯤꯟꯈꯤꯕ ꯃꯐꯝ ꯑꯗꯨ ꯁ꯭ꯋꯥꯏꯗꯅꯤ꯫ ꯑꯗꯨꯅ ꯊꯪꯅꯕꯗ ꯌꯨꯝ ꯑꯃ ꯂꯩꯔꯤꯕꯁꯤ ꯃꯁꯤꯗ ꯁꯣꯏꯗꯅ ꯑꯣꯏꯔꯒꯅꯤ ꯍꯥꯏꯕ ꯈꯪꯂꯛꯄꯗꯒꯤ ꯀꯦꯆꯨꯕꯤꯅ, "ꯑꯣꯖꯥ, ꯑꯁꯤꯗ, ꯑꯁꯤ ꯌꯨꯝ ꯑꯁꯤꯗ, ꯑꯁꯤꯒꯤ ꯌꯨꯝ ꯑꯁꯤꯗ꯫" ꯋꯥꯍꯩꯗꯨ ꯌꯥꯝꯅ ꯐꯤꯡꯅ ꯍꯥꯏꯔꯛꯄꯗ ꯇꯣꯝꯕꯅꯁꯨ ꯌꯥꯝ ꯉꯛꯅ, "ꯑꯁꯤꯗ ꯀꯩꯗꯧꯔꯕ? ꯑꯁꯤꯗ ꯀꯔꯤ? ꯑꯁꯤꯗ ꯀꯔꯤ?" ꯀꯦꯆꯨꯕꯤ ꯋꯥ ꯃꯈꯥ ꯇꯥꯅ ꯈꯨꯝꯈꯤꯗ꯭ꯔꯦ꯫ ꯃꯥꯒꯤ ꯃꯤꯠꯌꯦꯡ ꯍꯣꯡꯗꯣꯛꯇꯦ꯫ ꯌꯨꯝ ꯑꯗꯣꯝꯗ ꯃꯨꯟꯅ ꯌꯦꯡꯂꯒ, "ꯎꯁ, ꯋꯥꯡꯉꯤꯍꯦ, ꯋꯥꯡꯉꯤꯍꯦ," ꯑꯁꯨꯝ ꯍꯥꯏꯔꯛꯑꯦ꯫ ꯇꯣꯝꯕꯗꯤ ꯎꯗꯦ꯫ ꯇꯣꯝꯕꯅ ꯑꯃꯨꯛ, "ꯀꯩꯅꯣ ꯋꯥꯡꯉꯤꯕꯣ? ꯀꯩꯅꯣ ꯋꯥꯡꯉꯤꯕꯣ?" ꯀꯦꯆꯨꯕꯤꯅ, "ꯇꯨ, ꯑꯁꯤꯒꯤ ꯃꯍꯪꯁꯤ, ꯇꯣꯝꯕꯅ, "ꯀꯔꯤ ꯃꯍꯪ?" "ꯑꯁ, ꯑꯣꯖꯥ, ꯆꯦꯜꯂꯣ, ꯆꯦꯜꯂꯣ, ꯆꯦꯜꯂꯣ!" ꯋꯥꯍꯩꯁꯤ ꯀꯟꯅ ꯀꯟꯅ ꯍꯥꯏꯔꯒ ꯀꯦꯆꯨꯕꯤꯅ ꯇꯣꯝꯕꯗ "ꯆꯦꯜꯂꯣ, ꯆꯦꯜꯂꯣ" ꯉꯥꯡꯂꯤ꯫ ꯇꯣꯝꯕꯗꯤ ꯈꯪꯗꯕꯅꯤꯅ ꯌꯥꯝꯅ ꯉꯛꯅ ꯌꯦꯡꯉꯤ꯫ ꯀꯦꯆꯨꯕꯤꯅ, "ꯑꯣꯖꯥ, ꯌꯦꯡꯒꯅꯨ, ꯆꯦꯜꯂꯣ, ꯆꯦꯜꯂꯣ, ꯆꯦꯜꯂꯣ" ꯍꯥꯏꯕꯗꯒꯤ ꯇꯣꯝꯕ ꯃꯊꯣꯡ ꯃꯔꯝ ꯈꯪꯗꯅ ꯆꯦꯟꯕ ꯍꯧꯏ꯫ ꯑꯗꯨꯕꯨ ꯆꯦꯜꯂꯤꯕꯇꯅꯤ, ꯑꯗꯨꯝ ꯇꯥꯜꯂꯛꯂꯦ꯫ ꯉꯁꯥꯏꯒꯤ ꯑꯍꯜ ꯑꯗꯨꯅ ꯃꯅꯨꯡꯗꯒꯤ ꯃꯥꯒꯤ ꯃꯈꯥ ꯇꯥꯕ ꯂꯥꯏꯁꯤꯡ ꯁꯥꯟꯅꯕ ꯍꯧꯔꯛꯂꯦ, ꯑꯗꯨꯒ ꯊꯥꯗꯣꯛꯄ ꯍꯧꯔꯛꯂꯦ꯫ ꯊꯥꯗꯣꯔꯛꯂꯤꯕ ꯂꯥꯏ ꯑꯗꯣ ꯍꯟꯗꯛꯇꯤ ꯑꯃꯠꯇ ꯅꯠꯇꯦ, ꯑꯅꯤ ꯁꯨꯔꯤꯕꯅꯤ꯫ ꯃꯗꯨꯅ ꯀꯦꯆꯨꯕꯤꯕꯨ ꯐꯥꯅꯕ ꯑꯃꯗꯤ ꯇꯣꯝꯕꯕꯨ ꯑꯋꯥꯕ ꯇꯥꯍꯟꯅꯕ ꯇꯥꯜꯂꯛꯄ ꯑꯣꯏꯔꯝꯃꯤ꯫ ꯇꯣꯝꯕꯗꯤ ꯎꯗꯦ, ꯃꯊꯣꯡ ꯃꯔꯝ ꯈꯪꯗꯅ ꯃꯥ ꯑꯗꯨꯝ ꯆꯦꯟꯕꯅꯤ꯫ ꯎꯗꯕꯅꯤꯅ ꯆꯦꯟꯕꯁꯨ ꯀꯟꯅ ꯆꯦꯟꯗꯦ꯫ ꯀꯦꯆꯨꯕꯤꯅ "ꯀꯟꯅ ꯆꯦꯜꯂꯨ, ꯀꯟꯅ ꯆꯦꯜꯂꯨ" ꯍꯥꯏꯔ ꯐꯥꯎꯕꯗ ꯌꯥꯗꯕꯗꯒꯤ ꯀꯦꯆꯨꯕꯤꯅ ꯑꯣꯏꯅ ꯌꯥꯡꯅ ꯃꯔꯨ ꯀꯣꯛꯄ ꯁꯛꯇꯝ ꯏꯇꯦꯟ ꯇꯦꯟꯕꯗꯨ ꯌꯥꯡ ꯊꯦꯛꯄ ꯃꯈꯩ ꯆꯦꯟꯕ ꯍꯧꯔꯛꯏ꯫ ꯀꯦꯆꯨꯕꯤ ꯇꯥꯟꯕ ꯃꯇꯝꯗ ꯇꯣꯝꯕꯁꯨ ꯑꯗꯨꯝ ꯆꯦꯟꯕ ꯍꯧꯔꯛꯂꯦ꯫ ꯑꯗꯨꯕꯨ ꯆꯦꯜꯂꯤꯕꯗꯨ ꯂꯝꯁꯥꯡ ꯑꯣꯏꯅ ꯁꯥꯡꯅ ꯆꯦꯟꯈꯤꯕ ꯅꯠꯇꯦ, ꯌꯨꯝ ꯑꯗꯨꯒꯤ ꯑꯀꯣꯏꯕꯔꯣꯝꯗ ꯑꯣꯏꯅ ꯑꯗꯨꯝ ꯔꯥꯎꯟ ꯑꯣꯏꯅ ꯆꯦꯜꯂꯒ ꯁꯥꯟꯅꯔꯛꯏ꯫ ꯀꯦꯆꯨꯕꯤꯅ ꯑꯀꯣꯏꯕꯗꯨꯗ ꯆꯦꯟꯕꯗ ꯇꯣꯝꯕꯁꯨ ꯃꯥꯒꯤ ꯃꯇꯨꯡꯗ ꯇꯥꯟꯅꯩ꯫ "ꯉꯥꯏꯈꯣ, ꯉꯥꯏꯈꯣ, ꯉꯥꯏꯈꯣ" ꯍꯥꯏꯔꯤ, "ꯀꯔꯤ ꯊꯣꯔꯛꯂꯕꯅꯣ, ꯀꯔꯤ ꯊꯣꯔꯛꯂꯕꯅꯣ?" ꯍꯪꯉꯤ꯫ ꯀꯦꯆꯨꯕꯤꯅ "ꯇꯨꯡ ꯍꯟꯅ ꯌꯦꯡꯒꯅꯨ ꯑꯣꯖꯥ, ꯆꯦꯜꯂꯛꯎ, ꯆꯦꯜꯂꯛꯎ" ꯍꯥꯏꯗꯨꯅ ꯃꯅꯤꯡ ꯑꯗꯨ ꯏꯇꯦꯛ ꯇꯦꯛ ꯃꯈꯩ ꯀꯟꯅ ꯀꯟꯅ ꯂꯥꯎꯗꯨꯅ ꯆꯦꯜꯂꯤ꯫ ꯑꯗꯨꯕꯨ ꯑꯗꯨꯝ ꯆꯦꯟꯕ ꯉꯝꯃꯛꯇ꯭ꯔꯦ꯫ ꯔꯥꯎꯟ ꯑꯃ ꯈꯔ ꯍꯦꯟꯅ ꯆꯦꯜꯂꯛꯄ ꯃꯇꯝꯗꯒꯤꯗꯤ ꯑꯗꯨꯝ ꯇꯥꯞ ꯐꯥꯈ꯭ꯔꯦ꯫ ꯇꯣꯝꯕꯗꯤ ꯃꯤꯀꯨꯞ ꯑꯁꯤ ꯐꯥꯎꯕ ꯀꯔꯤꯃꯠꯇ ꯈꯪꯗ꯭ꯔꯤ꯫ ꯀꯦꯆꯨꯕꯤ ꯀꯟꯅ ꯀꯟꯅ "ꯑꯩ ꯐꯥꯔꯦ, ꯑꯩ ꯐꯥꯔꯦ" ꯍꯥꯏꯗꯨꯅ ꯂꯥꯎꯔꯛꯏ꯫ ꯃꯁꯤꯗꯒꯤ ꯎꯞꯂꯒ ꯇꯥꯔꯝꯕ ꯀꯦꯆꯨꯕꯤ ꯑꯃꯨꯛ ꯂꯣꯡꯊꯣꯔꯛꯏ꯫ ꯑꯗꯨꯒ ꯃꯥꯒꯤ ꯃꯈꯣꯡꯗ ꯀꯔꯤꯒꯨꯝꯕ ꯑꯃꯅ ꯌꯥꯜꯂꯒ ꯆꯤꯡꯈꯤꯕꯗꯧꯅ ꯃꯊꯨꯜ ꯑꯗꯨꯅ ꯃꯈꯥꯗ ꯁꯤꯠꯂ ꯁꯤꯠꯂꯒ ꯁꯣꯔꯣ ꯆꯤꯡꯕ ꯍꯧꯔꯛꯂꯦ꯫ ꯀꯦꯆꯨꯕꯤ ꯂꯥꯎꯔꯛꯏ, "ꯑꯩ ꯐꯥꯔꯦ, ꯑꯩ ꯐꯥꯔꯦ, ꯑꯩꯕꯨ ꯀꯟꯕꯤꯌꯨ, ꯀꯟꯕꯤꯌꯨ" ꯍꯥꯏꯔꯤ꯫ ꯇꯣꯝꯕꯗꯤ ꯎꯗꯕꯅꯤꯅ, "ꯀꯩꯅꯣ ꯇꯧꯔꯤꯗꯨꯕꯨ? ꯅꯇꯨꯅ ꯁꯤꯠꯂꯤꯗꯨ ꯀꯔꯤꯒꯤꯅꯣ, ꯀꯔꯤꯒꯤꯅꯣ?" ꯆꯪꯁꯤꯜꯂꯤ꯫ ꯀꯦꯆꯨꯕꯤ ꯂꯥꯎꯅ ꯂꯥꯎꯅ ꯃꯥꯒꯤ ꯁꯦꯠꯂꯤꯕ ꯈꯣꯡꯒ꯭ꯔꯥꯎ ꯑꯗꯨ ꯇꯥꯍꯧꯗꯅꯕ ꯃꯊꯨꯟꯅ ꯁꯤꯠꯄꯅꯤꯅ ꯈꯣꯡꯒ꯭ꯔꯥꯎ ꯑꯗꯨ ꯆꯤꯡꯈꯠꯇꯨꯅ, "ꯑꯣꯖꯥ, ꯑꯩꯕꯨ ꯀꯟꯕꯤꯌꯨ, ꯑꯩꯕꯨ ꯀꯟꯕꯤꯌꯨ" ꯍꯥꯏꯔꯤ꯫ ꯇꯣꯝꯕ ꯆꯪꯁꯤꯜꯂꯤ, ꯀꯦꯆꯨꯕꯤꯗꯤ ꯌꯥꯅꯕ ꯍꯣꯠꯅꯩ꯫ ꯀꯦꯆꯨꯕꯤ ꯂꯥꯎꯕꯁꯨ ꯂꯦꯞꯇꯦ, ꯑꯗꯨꯒ ꯆꯤꯡꯂꯤꯕ ꯂꯥꯏ ꯑꯗꯨꯗ ꯑꯣꯟꯁꯤꯜꯂꯒ, "ꯇꯞꯅ ꯆꯤꯡꯉꯣ, ꯈꯣꯡꯒ꯭ꯔꯥꯎ ꯇꯥꯍꯧꯗ꯭ꯔꯦ, ꯇꯞꯅ ꯆꯤꯡꯉꯣ", ꯀꯟꯅ ꯀꯟꯅꯁꯨ ꯍꯥꯏꯔꯤ꯫ ꯇꯣꯝꯕꯁꯨ ꯀꯦꯆꯨꯕꯤꯗꯤ ꯌꯥꯟꯕꯅꯤ, ꯑꯗꯨꯕꯨ ꯌꯥꯟꯕ ꯉꯝꯗ꯭ꯔꯦ, ꯆꯤꯡꯕꯅ ꯍꯦꯜꯂꯦ꯫ ꯃꯤꯀꯨꯞ ꯑꯃ ꯐꯥꯗꯦ, ꯃꯥꯏꯀꯩ ꯁꯂꯥꯏ ꯈꯪꯗꯅ ꯇꯣꯝꯕꯒꯤ ꯃꯥꯏ ꯇꯝꯅ ꯊꯥꯖꯤꯜꯂꯛꯏ꯫ ꯀꯗꯣꯝꯗꯒꯤ ꯀꯔꯝꯅ ꯊꯥꯔꯛꯂꯤꯕꯅꯣ ꯈꯪꯗꯦ꯫ ꯑꯗꯨꯒꯤ ꯆꯩꯊꯦꯡ ꯑꯗꯨꯅ ꯐꯪꯕꯗ ꯇꯣꯝꯕ ꯂꯣꯡꯅ ꯕꯝ ꯇꯥꯏ꯫ ꯉꯥꯏꯍꯥꯛꯇꯪꯗꯤ ꯒ꯭ꯌꯥꯟ ꯉꯥꯎꯏ, ꯇꯟꯗꯟ ꯀꯣꯏꯄꯥꯏ ꯄꯥꯏꯔꯦ꯫ "ꯏ, ꯀꯗꯣꯝꯗꯒꯤꯅꯣ? ꯊꯥꯖꯤꯜꯂꯛꯏꯅ꯫ ꯀꯦꯆꯨꯕꯤ! ꯀꯦꯆꯨꯕꯤ!" ꯀꯦꯆꯨꯕꯤꯒꯤ ꯃꯅꯥꯛ ꯇꯝꯅ ꯆꯪꯁꯤꯜꯂꯛꯇꯨꯅ ꯌꯥꯅꯕ ꯐꯥꯅꯕ ꯍꯣꯠꯅꯩ꯫ ꯑꯗꯨꯕꯨ ꯇꯣꯝꯕꯕꯨ ꯍꯦꯛꯇ ꯅꯝꯊꯨꯗꯨꯅ ꯑꯇꯣꯞꯄ ꯂꯥꯏ ꯑꯃꯅ ꯄꯪꯐꯨꯗ ꯐꯨꯔꯛꯏ꯫ ꯇꯣꯝꯕ ꯆꯩꯅꯥ ꯈꯥꯡꯕꯗꯤ ꯌꯥꯝꯅ ꯋꯥꯏ꯫ ꯇꯣꯝꯕꯗꯤ ꯃꯍꯩ ꯍꯩꯕ ꯅꯠꯇꯦ꯫ ꯀꯦꯆꯨꯕꯤꯒꯤ ꯃꯇꯦꯡꯅ ꯃꯥꯅ ꯈꯔ ꯉꯝꯖꯕꯅꯤ꯫ ꯃꯍꯥꯛꯇꯤ ꯃꯥꯏꯕ ꯑꯣꯏꯕꯁꯨ ꯅꯠꯇꯦ, ꯀꯔꯤꯃꯠꯇ ꯍꯩꯇꯕ ꯅꯨꯄꯥ ꯑꯃꯅꯤ꯫ ꯀꯦꯆꯨꯕꯤꯕꯨ ꯀꯧꯔ ꯀꯧꯔꯒ ꯃꯥꯁꯨ ꯀꯦꯆꯨꯕꯤꯕꯨ ꯃꯅꯥꯛꯇꯒꯤ ꯅꯥꯟꯊꯣꯛꯈꯤꯗꯅꯕ ꯍꯣꯠꯅꯩ꯫ ꯀꯦꯆꯨꯕꯤꯁꯨ ꯑꯇꯣꯞꯄ ꯂꯥꯏ ꯑꯃꯅ ꯐꯥꯔꯦ꯫ ꯀꯦꯆꯨꯕꯤ ꯀꯔꯤ ꯇꯧꯅꯤ? ꯀꯦꯆꯨꯕꯤꯕꯨꯁꯨ ꯑꯇꯣꯞꯄ ꯂꯥꯏ ꯑꯗꯨꯅ ꯐꯨꯅꯕ ꯊꯥꯅꯕ ꯍꯣꯠꯅꯩ꯫ ꯑꯗꯨꯕꯨ ꯇꯦꯜꯂꯕ ꯃꯥꯒꯤ ꯈꯨꯠ ꯑꯃꯗꯤ ꯈꯣꯡꯅ ꯌꯥ ꯌꯥ ꯇꯧꯗꯨꯅ ꯉꯥꯛꯊꯣꯛꯏ꯫ ꯃꯉꯣꯟꯗ ꯐꯨꯕ ꯊꯥꯕꯗꯤ ꯉꯝꯗꯦ꯫ ꯀꯦꯆꯨꯕꯤꯒꯤ ꯃꯑꯣꯡ ꯃꯇꯧ ꯑꯁꯦ ꯍꯦꯛ ꯎꯕ ꯀꯅꯥꯒꯨꯝꯕꯁꯤꯡꯅꯗꯤ ꯅꯣꯛꯅꯤꯡꯒꯅꯤ꯫ ꯑꯗꯨꯕꯨ ꯃꯤꯀꯨꯞ ꯑꯁꯤꯗꯤ ꯑꯋꯥꯕ ꯃꯇꯧꯅꯤ꯫ ꯑꯁꯨꯝꯅ ꯇꯧꯔꯤꯕ ꯇꯣꯝꯕꯅ ꯂꯥꯎꯔꯛꯄ ꯃꯇꯧ ꯑꯁꯦ ꯊꯪꯅꯕꯗ ꯂꯩꯔꯤꯕ ꯌꯨꯝ, ꯆꯤꯡꯂꯦꯝꯕ ꯈꯨꯟ ꯂꯩꯔꯤꯕ ꯌꯨꯝ ꯑꯗꯨꯒꯤ ꯃꯅꯨꯡꯗꯒꯤ ꯆꯤꯡꯂꯦꯝꯕꯒꯤ ꯃꯃꯥꯅ ꯇꯥꯏ꯫ ꯈꯣꯟꯖꯦꯜꯁꯤ ꯇꯥꯕꯗꯒꯤ ꯆꯤꯡꯂꯦꯝꯕꯒꯤ ꯃꯃꯥꯅ, "ꯑꯣꯖꯥ ꯃꯥꯏꯕ, ꯃꯄꯥꯟꯗ ꯃꯤ ꯑꯃ ꯂꯥꯎꯏꯅ, ꯆꯩꯅꯥ ꯐꯥꯕꯗꯧꯅ ꯇꯧꯏꯅ, ꯑꯃꯨꯛꯇ ꯌꯦꯡꯒꯦ" ꯍꯥꯏꯗꯨꯅ ꯊꯣꯛꯀꯦ ꯇꯧꯏ꯫ ꯑꯗꯨꯕꯨ ꯃꯥꯏꯕꯗꯨꯅ ꯈꯥꯝꯃꯤ꯫ "ꯍꯦ, ꯌꯦꯡꯕ ꯌꯥꯗꯦ꯫ ꯐꯠꯇꯕ ꯃꯤꯅꯤꯅꯦꯍꯦ, ꯑꯩꯅ ꯇꯧꯔꯤꯕꯅꯤ, ꯑꯩꯅ ꯋꯥꯍꯜꯂꯤꯕꯅꯤꯅꯦ꯫" ꯋꯥꯍꯩꯁꯦ ꯍꯥꯏꯔꯛꯄꯗ ꯆꯤꯡꯂꯦꯝꯕꯒꯤ ꯃꯃꯥ ꯋꯥ ꯑꯃꯠꯇ ꯃꯈꯥ ꯇꯥꯗ꯭ꯔꯦ꯫ ꯑꯗꯨꯕꯨ ꯆꯥꯛ ꯆꯥꯔꯝꯕ ꯆꯤꯡꯂꯦꯝꯕ ꯃꯤꯀꯨꯞ ꯑꯃꯒꯤ ꯃꯇꯨꯡꯗꯗꯤ "ꯑꯩ ꯀꯤꯖꯩ, ꯑꯩ ꯀꯤꯖꯩ" ꯍꯥꯏꯗꯨꯅ ꯑꯁꯣꯝ ꯀꯥꯔꯣꯝꯗ ꯆꯪꯈꯤꯔꯝꯃꯤ꯫ ꯑꯗꯨꯒ ꯃꯥꯒꯤ ꯇꯣꯉꯥꯟꯅ ꯊꯝꯂꯤꯕ ꯂꯥꯏꯔꯤꯛ ꯑꯃꯗꯤ ꯑꯇꯩ ꯄꯣꯠꯆꯩꯁꯤꯡ ꯌꯥꯎꯕ ꯈꯥꯎ ꯑꯃ ꯄꯥꯏꯔꯒ ꯃꯅꯤꯡ ꯊꯣꯡꯂꯣꯝ ꯇꯝꯅ ꯆꯦꯟꯊꯣꯛꯈꯤ꯫ ꯃꯃꯥꯅ "ꯀꯗꯥꯏꯗꯅꯣ, ꯀꯗꯥꯏꯗꯅꯣ?" ꯍꯥꯏꯗꯨꯅ ꯇꯥꯟꯒꯦ ꯇꯧꯏ, ꯇꯥꯟꯕꯗꯤ ꯇꯥꯟꯗꯦ꯫ ꯃꯥꯏꯕꯗꯨꯅ "ꯀꯩꯁꯨꯝ ꯇꯧꯔꯣꯏ, ꯆꯦꯟꯈꯤꯁꯅꯨ" ꯍꯥꯏꯕꯗꯒꯤ ꯃꯃꯥꯗꯨ ꯇꯨꯃꯤꯟ ꯂꯩꯔꯦ꯫ ꯃꯃꯥꯗꯨꯅ ꯌꯥꯝꯅ ꯈꯣꯏꯔꯥꯡꯅ, "ꯀꯅꯥ ꯐꯠꯇꯕ? ꯃꯄꯥꯟꯂꯣꯝꯗ ꯂꯥꯎꯔꯤꯁꯤꯕꯨ ꯀꯅꯥ ꯐꯠꯇꯕ ꯀꯅꯥꯅꯣꯅꯦ?" ꯃꯥꯏꯕꯗꯨꯅ ꯃꯥꯒꯤ ꯂꯥꯏꯔꯣꯟ ꯁꯣꯟꯕꯁꯨ ꯂꯦꯞꯇꯦ, ꯑꯗꯨꯒ ꯃꯔꯛ ꯃꯔꯛꯇ "ꯈ꯭ꯋꯥꯏꯗꯒꯤ ꯐꯠꯇꯕ ꯃꯤꯅꯤ, ꯅꯈꯣꯏꯕꯨ ꯑꯋꯥꯕ ꯇꯥꯍꯟꯅꯕ ꯂꯥꯛꯂꯤꯕꯅꯤ, ꯉꯁꯥꯏ ꯃꯈꯩꯗꯒꯤ ꯃꯈꯣꯏꯁꯤ ꯂꯥꯛꯈ꯭ꯔꯕꯅꯤ꯫ ꯑꯩꯅ ꯃꯈꯣꯏꯕꯨ ꯋꯥꯍꯟꯒꯦ ꯈꯟꯗꯨꯅ ꯑꯁꯤꯗ ꯉꯟꯅ ꯂꯥꯛꯄꯅꯤ" ꯍꯥꯏꯗꯨꯅ ꯁꯦꯝꯖꯤꯟ ꯁꯥꯖꯤꯟꯕ ꯋꯥ ꯀꯌꯥ ꯑꯃ ꯍꯥꯏꯔꯤ꯫ ꯃꯃꯥꯗꯨ ꯊꯥꯖꯩ꯫ ꯃꯆꯥ ꯊꯣꯛꯈꯤꯕꯗꯨ ꯄꯥꯈꯠꯂꯛꯏ, ꯀꯩꯁꯨꯝ ꯇꯧꯔꯣꯏꯗ꯭ꯔꯥ ꯍꯪꯉꯤ꯫ ꯃꯥꯏꯕꯗꯨꯅ ꯀꯩꯁꯨꯝ ꯇꯧꯔꯣꯏ ꯍꯥꯏꯔꯤ꯫ ꯑꯁꯨꯝꯅ ꯅꯤꯡꯊꯦꯝ ꯑꯃꯗꯤ ꯃꯥꯕꯨ ꯐꯨꯈꯤꯕꯒꯤ ꯂꯃꯟ ꯑꯗꯨ ꯉꯁꯤꯗꯤ ꯆꯞ ꯆꯥꯅ ꯈꯨꯝꯂꯒꯦ ꯍꯥꯏꯗꯨꯅ ꯀꯦꯆꯨꯕꯤ ꯑꯃꯗꯤ ꯇꯣꯝꯕꯕꯨ ꯂꯥꯏ ꯑꯅꯤꯗꯨꯅ ꯌꯩꯕ ꯌꯥꯕ ꯌꯩꯔꯤ, ꯐꯨꯕ ꯌꯥꯕ ꯐꯨꯔꯤ꯫ ꯇꯣꯝꯕ ꯉꯥꯛꯊꯣꯛꯅꯕ ꯍꯣꯠꯅꯕꯗ ꯋꯥꯏ꯫ ꯇꯣꯝꯕꯅ ꯋꯥꯔꯤꯕ ꯃꯁꯛ ꯑꯗꯨ ꯎꯗꯕꯤꯗ ꯄꯪꯊꯥꯗ ꯊꯥꯖꯤꯜꯂꯛꯄꯗ ꯋꯥꯕꯅꯤ꯫ ꯑꯗꯨꯒ ꯀꯦꯆꯨꯕꯤꯅ ꯋꯥꯔꯤꯕꯅ ꯂꯥꯏꯗꯨꯅ ꯏꯆꯥꯎ ꯆꯥꯎꯔꯦ, ꯏꯋꯥꯡ ꯋꯥꯡꯂꯦ, ꯃꯥꯅ ꯏꯇꯦꯟ ꯇꯦꯜꯂꯦ꯫ ꯆꯥꯎꯔꯕ ꯈꯨꯠꯁꯤꯡ ꯑꯗꯨꯅ ꯊꯥꯖꯤꯜꯂꯛꯄꯗ ꯃꯥꯅ ꯒ꯭ꯌꯥꯟ ꯉꯥꯎꯕꯅꯤ, ꯇꯧꯐꯝ ꯈꯪꯗꯕꯅꯤ꯫ ꯃꯥꯁꯨ ꯃꯍꯩ ꯍꯩꯔꯤꯕꯅꯤ꯫ ꯑꯗꯨꯕꯨ ꯃꯤꯀꯨꯞ ꯑꯁꯤꯗꯗꯤ ꯉꯥꯛꯊꯣꯛꯄ ꯉꯝꯗ꯭ꯔꯦ, ꯄꯥꯡꯒꯜꯗꯒꯤꯕꯨ ꯑꯣꯏꯔꯣ, ꯀꯔꯤꯗꯒꯤ ꯑꯣꯏꯔꯣ꯫ ꯑꯇꯣꯞꯄ ꯂꯥꯏ ꯑꯋꯥꯡꯕꯁꯤꯅ ꯄꯪꯍꯦꯟꯗ ꯍꯦꯜꯂꯤ꯫ ꯑꯗꯨꯕꯨ ꯌꯥꯝꯅ ꯀꯟꯅ ꯂꯥꯛꯁꯤꯟꯕ ꯉꯝꯕꯗꯤ ꯑꯣꯏꯗ꯭ꯔꯦ꯫ ꯑꯁꯨꯝꯅ ꯑꯗꯨꯝ ꯅꯝꯅꯔꯛꯄꯗꯨꯅ ꯃꯤꯀꯨꯞ ꯑꯃꯒꯤ ꯃꯇꯨꯡꯗꯗꯤ ꯑꯍꯣꯡꯕ ꯁꯛꯂꯣꯟ ꯀꯌꯥ ꯑꯃ ꯂꯥꯛꯄ ꯍꯧꯏ꯫ ꯀꯔꯤ ꯑꯍꯣꯡꯕ ꯁꯛꯂꯣꯟ? ꯑꯉꯛꯄꯅꯤ꯫ ꯃꯃꯥꯏꯗ ꯐꯤ ꯈꯨꯝꯕ ꯅꯨꯄꯥ ꯑꯃꯈꯛ ꯌꯥꯝꯅ ꯌꯥꯡꯅ ꯀꯤꯆꯨꯕꯤꯒꯤ ꯃꯅꯥꯛꯇ ꯆꯦꯟꯁꯤꯜꯂꯛꯏ꯫ ꯃꯥꯕꯨ ꯅꯝꯂꯤꯕ ꯂꯥꯏ ꯑꯗꯨ ꯃꯥꯅ ꯆꯤꯡꯊꯣꯛꯇꯨꯅ ꯃꯈꯣꯏ ꯑꯅꯤ ꯀꯤꯠ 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 ꯅꯝꯅꯔꯛꯏ, ꯊꯔꯣ ꯊꯔꯣ ꯑꯣꯟꯈꯠꯂꯛꯏ꯫ ꯀꯦꯆꯨꯕꯤ ꯑꯃꯗꯤ ꯇꯣꯝꯕ ꯐꯅꯌꯥꯝ ꯂꯥꯞꯅꯩ꯫ ꯀꯦꯆꯨꯕꯤ ꯇꯁꯦꯡꯅ ꯑꯉꯛꯄꯅꯤ꯫ ꯃꯉꯣꯟꯗ ꯅꯝꯂꯝꯕ ꯂꯥꯏ ꯑꯃꯈꯛ ꯀꯅꯥꯒꯨꯝꯕ ꯇꯥꯏꯕꯪ ꯃꯤ ꯑꯃꯅ ꯍꯦꯛꯇ ꯅꯝꯂꯒ ꯊꯔꯣ ꯊꯔꯣ ꯑꯣꯟꯈꯤꯕ ꯃꯇꯧ ꯑꯁꯤꯗ ꯀꯦꯆꯨꯕꯤ ꯉꯛꯏ꯫ ꯀꯅꯥꯅꯣ ꯀꯔꯤꯅꯣ ꯈꯪꯅꯤꯡꯏ꯫ ꯃꯐꯤ ꯈꯨꯝꯖꯤꯜꯂꯤ, ꯑꯗꯨꯒ ꯃꯊꯪ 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 ꯑꯣꯜꯂꯒ ꯅꯝꯅ ꯅꯝꯅ ꯆꯠꯈꯤꯕꯗꯨꯅ ꯑꯁꯣꯝ ꯅꯥꯀꯜ ꯑꯃ ꯌꯧꯈ꯭ꯔꯦ꯫ ꯃꯅꯥꯛ ꯅꯛꯄ ꯁ꯭ꯋꯥꯏꯁꯤꯗꯤ ꯌꯨꯝꯅꯒ ꯈꯔ ꯇꯥꯡꯕꯅꯤ, ꯃꯤ ꯀꯌꯥ ꯂꯩꯕ ꯅꯠꯇꯦ꯫ ꯑꯁꯣꯝ ꯆꯤꯡꯊꯣꯛꯈꯤꯕꯗꯨꯅ ꯃꯇꯥꯏ ꯑꯃ ꯌꯧꯈ꯭ꯔꯦ꯫ ꯑꯁꯣꯝꯗꯗꯤ ꯇꯣꯝꯕ ꯉꯥꯛꯊꯣꯛꯄ ꯌꯥꯕ ꯉꯥꯛꯊꯣꯛꯂꯤ, ꯃꯉꯣꯟꯗ ꯐꯨꯕ ꯂꯦꯞꯇꯦ꯫ ꯀꯦꯆꯨꯕꯤ ꯈꯪꯅꯤꯡꯕꯗꯨꯅ ꯀꯅꯥꯅꯣ ꯀꯔꯤꯅꯣ ꯍꯥꯏꯗꯨꯅ ꯃꯇꯨꯡ ꯏꯟꯗꯨꯅ ꯇꯥꯟꯅꯩ꯫ ꯃꯥꯒꯤ ꯃꯇꯦꯡ ꯄꯥꯡꯁꯤꯜꯂꯛꯄꯁꯤꯗ ꯑꯇꯣꯞꯄ ꯂꯥꯏ ꯑꯃꯗꯨꯁꯨ ꯀꯦꯆꯨꯕꯤꯁꯨ ꯃꯈꯣꯡ ꯑꯇꯦꯟꯕꯗꯨꯒ ꯆꯣꯡ ꯆꯣꯡꯗꯨꯅ ꯍꯌꯥ ꯍꯌꯥ ꯀꯥꯎꯔꯤ꯫ ꯃꯥꯅ ꯀꯥꯎꯕꯗꯤ ꯀꯌꯥꯝ ꯆꯩꯅꯥ ꯐꯥꯎꯅꯤ? ꯃꯥꯗꯤ ꯀꯔꯟꯒꯤ ꯂꯥꯏꯅꯤ꯫ ꯀꯥꯎꯁꯤꯟꯕ ꯌꯥꯕ ꯀꯥꯎꯁꯤꯜꯂꯤ꯫ ꯂꯥꯏ ꯑꯃꯗꯨ ꯑꯇꯣꯞꯄ ꯃꯤꯗꯨꯒ ꯀꯤꯠ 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 ꯅꯝꯅꯩ꯫ ꯆꯪꯕ ꯄꯥꯛ ꯉꯝꯅꯗꯦ, ꯍꯦꯟꯅꯕꯁꯨ ꯉꯝꯅꯗꯦ꯫ ꯑꯁꯨꯝꯅ ꯅꯝꯕ ꯌꯥꯕ ꯅꯝꯅꯩ, ꯌꯩꯅꯕ ꯌꯥꯕ ꯌꯩꯅꯩ꯫ ꯀꯣꯟꯅꯊꯪꯗ ꯃꯃꯥꯏꯗ ꯐꯤ ꯈꯨꯝꯕ ꯁꯛꯇꯝ ꯑꯁꯤꯅ ꯂꯥꯏ ꯑꯗꯨꯕꯨ ꯅꯝꯕ ꯌꯥꯕ ꯅꯝꯈꯤ, ꯃꯥꯕꯨ ꯋꯥꯍꯜꯂꯝꯃꯤ꯫ ꯃꯇꯨꯡꯗ ꯃꯥꯒꯤ ꯃꯍꯩꯅ ꯂꯥꯏ ꯑꯁꯤ ꯐꯥꯖꯤꯟꯈꯤꯔꯝꯃꯤ꯫ ꯐꯤ ꯈꯨꯝꯂꯤꯕ ꯅꯨꯄꯥꯁꯦ ꯀꯅꯥꯅꯣ ꯀꯔꯤꯅꯣ ꯀꯦꯆꯨꯕꯤꯅ ꯈꯪꯗꯦ꯫ ꯌꯥꯝꯅ ꯉꯛꯅ ꯃꯥꯒꯤ ꯃꯑꯣꯡ ꯃꯇꯧ ꯑꯗꯨꯕꯨ ꯌꯦꯡꯉꯤ꯫ ꯐꯥꯖꯤꯜꯂꯒ ꯊꯝꯂꯕ ꯇꯨꯡ ꯂꯥꯏ ꯑꯗꯨ ꯂꯦꯡꯕ ꯉꯝꯗ꯭ꯔꯦ꯫ ꯃꯁꯥꯗꯨ ꯁꯣꯔ ꯀꯟꯅ ꯀꯟꯅ ꯍꯣꯟꯗꯨꯅ ꯋꯥꯅ ꯈꯥꯡꯉꯤ꯫ ꯐꯤ ꯈꯨꯝꯂꯤꯕ ꯅꯨꯄꯥ ꯑꯗꯣ ꯆꯠꯀꯦ ꯇꯧꯏ, ꯑꯗꯨꯕꯨ ꯆꯠꯂꯝꯗꯥꯏꯒꯤ ꯃꯇꯝꯗ ꯃꯥꯅ ꯀꯦꯆꯨꯕꯤꯕꯨ ꯅꯨꯡꯁꯤꯅ ꯌꯦꯡꯉꯤ꯫ ꯑꯗꯨꯒ ꯈꯣꯡꯊꯥꯡ ꯑꯅꯤ ꯑꯍꯨꯝ ꯊꯥꯡꯕ ꯍꯧꯈꯤ꯫ ꯃꯥꯅ ꯈꯣꯡꯊꯥꯡ ꯑꯅꯤ ꯑꯍꯨꯝ ꯊꯥꯡꯈꯤꯕ ꯃꯇꯝꯗ ꯀꯦꯆꯨꯕꯤꯅ, "ꯅꯪꯕꯨ ꯀꯅꯥꯅꯣ?" ꯋꯥꯍꯩꯗꯨ ꯍꯥꯏꯔꯛꯄꯗ ꯆꯠꯂꯝꯕ ꯅꯨꯄꯥꯗꯨ ꯆꯞ ꯂꯦꯞꯄꯤ, ꯑꯗꯨꯒ ꯑꯣꯟꯊꯣꯛꯇꯨꯅ ꯌꯦꯡꯂꯛꯏ꯫ ꯋꯥꯗꯤ ꯀꯔꯤꯃꯠꯇ ꯍꯥꯏꯗꯦ, ꯈꯨꯝꯗꯦ꯫ ꯑꯗꯨꯕꯨ ꯃꯥꯒꯤ ꯈꯨꯝꯂꯤꯕ ꯃꯥꯏꯊꯣꯡꯒꯤ ꯐꯤ ꯑꯗꯨ ꯇꯞꯅ ꯍꯥꯏꯗꯣꯔꯛꯏ꯫ ꯃꯥꯏꯊꯣꯡꯒꯤ ꯐꯤ ꯑꯗꯨ ꯍꯥꯏꯗꯣꯔꯛꯄꯗ ꯇꯁꯦꯡ ꯇꯁꯦꯡꯅ ꯎꯔꯔꯦ, ꯈꯪꯂꯔꯦ꯫ ꯃꯃꯤꯠꯇꯒꯤ ꯃꯄꯤ ꯇꯥꯕ ꯍꯧꯔꯛꯂꯦ ꯀꯦꯆꯨꯕꯤ꯫ ꯇꯞꯅ ꯁꯣꯜꯂꯛꯏ ꯃꯆꯤꯟꯗꯒꯤ, "ꯑꯦ, ꯑꯣꯖꯥ, ꯑꯣꯖꯥ!" ꯃꯥꯅ ꯑꯗꯨꯝꯅ ꯀꯞꯂꯛꯄ ꯃꯄꯤ ꯇꯥꯕꯗꯨ ꯎꯕꯗ ꯅꯨꯄꯥꯗꯨꯁꯨ ꯊꯋꯥꯏ ꯌꯥꯝꯅ ꯅꯨꯡꯉꯥꯏꯔꯝꯗꯦ꯫ ꯅꯨꯄꯥꯗꯨ ꯑꯇꯩ ꯀꯅꯥꯁꯨ ꯑꯣꯏꯔꯝꯗ꯭ꯔꯦ, ꯆꯤꯡꯂꯦꯝꯕ ꯑꯣꯏꯔꯝꯃꯤ꯫ ꯆꯤꯡꯂꯦꯝꯕꯁꯨ ꯃꯥꯒꯤ ꯃꯃꯤꯠꯇꯒꯤ ꯃꯄꯤ ꯇꯥꯗꯕ ꯅꯠꯇꯦ, ꯃꯄꯤ ꯇꯥꯏ꯫ ꯀꯦꯆꯨꯕꯤ, ꯃꯥꯅ ꯇꯥꯏꯕꯪꯁꯤꯗ ꯈꯣꯡꯗꯥꯔꯛꯄ, ꯃꯥꯅ ꯂꯩꯕ ꯐꯪꯈꯤꯕꯁꯨ ꯆꯤꯡꯂꯦꯝꯕꯒꯤ ꯃꯇꯦꯡꯅ ꯃꯄꯥꯟꯅꯅꯤ꯫ ꯌꯥꯝꯅ ꯊꯨꯅ ꯆꯦꯟꯁꯤꯜꯂꯤ, ꯑꯗꯨꯒ ꯆꯦꯠꯅ ꯈꯨꯠꯁꯤꯗꯅ, "ꯑꯣꯖꯥ, ꯑꯣꯖꯥ, ꯀꯩꯅꯣ ꯇꯧꯔꯤꯁꯤꯕꯨ?" ꯍꯥꯏꯗꯨꯅ ꯀꯞꯄꯤ꯫ ꯆꯤꯡꯂꯦꯝꯕ ꯀꯔꯤꯃꯠꯇ ꯄꯥꯎꯈꯨꯝ ꯄꯤꯗꯦ꯫ ꯀꯦꯆꯨꯕꯤꯒꯤ ꯂꯨꯀꯣꯛꯄ ꯃꯥꯒꯤ ꯃꯥꯏꯊꯣꯡꯒꯤ ꯁꯛꯇꯝ ꯑꯗꯨꯕꯨ ꯃꯨꯟꯅ ꯌꯦꯡꯉꯤ, ꯑꯗꯨꯒ ꯃꯄꯤꯗꯨ ꯇꯩꯊꯣꯛꯄꯤꯔꯝꯃꯤ꯫ ꯆꯤꯡꯂꯦꯝꯕꯒꯤ ꯃꯃꯥꯏꯒꯤ ꯃꯥꯏꯈꯨꯝ ꯍꯥꯡꯗꯣꯔꯛꯄꯗꯨ ꯑꯇꯣꯞꯄ ꯅꯥꯀꯜ ꯑꯃꯗ ꯇꯥꯔꯤꯕ ꯂꯥꯏ ꯑꯗꯨꯅꯁꯨ ꯎꯈ꯭ꯔꯕꯅꯤ꯫ ꯆꯤꯡꯂꯦꯝꯕꯒꯤ ꯁꯛꯇꯝ ꯑꯗꯨ ꯍꯦꯛ ꯎꯕꯗ ꯃꯥꯁꯨ ꯃꯁꯥ ꯄꯨꯝꯕ ꯉꯛꯈ꯭ꯔꯦ꯫ ꯐꯤ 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 ꯁꯣꯔ ꯀꯥꯝꯗꯨꯅ ꯌꯥꯝꯅ ꯉꯛꯅ ꯃꯨꯟꯅ ꯌꯦꯡꯉꯤ꯫ ꯀꯦꯆꯨꯅ ꯃꯥꯒꯤ ꯑꯣꯖꯥ ꯆꯤꯡꯂꯦꯝꯕꯗ ꯃꯄꯤ ꯇꯥꯅ ꯇꯥꯅ, "ꯀꯔꯤꯒꯤ ꯃꯇꯝ ꯑꯁꯨꯛ ꯀꯨꯏꯅ ꯂꯣꯠꯂꯤꯕꯅꯣ? ꯑꯩꯒꯤ ꯅꯥꯛꯇꯒꯤ ꯀꯔꯤꯒꯤ ꯅꯥꯊꯩꯔꯤꯕꯅꯣ? ꯑꯗꯨꯒ ꯀꯔꯤꯒꯤ ꯑꯉꯥꯎꯕ ꯁꯥꯗꯨꯅ ꯂꯦꯞꯂꯝꯂꯤꯕꯅꯣ?" ꯍꯥꯏꯗꯨꯅ ꯃꯥꯅ ꯋꯥ ꯀꯌꯥ ꯑꯃ ꯍꯪꯉꯤ꯫ ꯆꯤꯡꯂꯦꯝꯕ ꯃꯗꯨꯒꯤ ꯄꯥꯎꯈꯨꯝ ꯄꯤꯕ ꯉꯝꯗꯦ꯫ ꯀꯦꯆꯨꯕꯤꯅ ꯈꯪꯅꯤꯡ ꯈꯪꯅꯤꯡꯅ ꯍꯪꯕꯁꯤꯗ ꯆꯤꯡꯂꯦꯝꯕ ꯈꯨꯝꯗꯅꯕ ꯀꯟꯅ ꯍꯣꯠꯅꯩ꯫ "ꯅꯪꯒꯤ ꯑꯣꯖꯥꯁꯤ ꯀꯜꯂꯨ, ꯅꯪꯒꯤ ꯑꯣꯖꯥꯁꯤ ꯀꯜꯂꯨ" ꯍꯥꯏ꯫ ꯀꯦꯆꯨ ꯌꯥꯗꯦ, ꯈꯪꯅꯤꯡꯕꯗꯨꯅ ꯍꯪꯉꯤ꯫ ꯃꯁꯤꯗ ꯌꯥꯝꯅ ꯇꯦꯟꯇꯛꯅ ꯆꯤꯡꯂꯦꯝꯕꯅ ꯃꯥꯒꯤ ꯋꯥꯔꯤ ꯈꯔ ꯇꯝꯈꯤꯔꯝꯃꯤ꯫ ꯆꯤꯡꯂꯦꯝꯕꯅ ꯍꯥꯏ, "ꯑꯩ ꯉꯥꯎꯏ꯫ ꯑꯩ ꯋꯥꯈꯜ ꯇꯥꯔꯛꯄ ꯅꯨꯃꯤꯠ 10ꯅꯤꯃꯨꯛꯇꯪ ꯐꯥꯔꯤ꯫ ꯑꯗꯨꯕꯨ ꯀꯔꯝꯅ ꯊꯣꯛꯈꯤꯕꯅꯣ ꯃꯃꯥꯡꯒꯤ ꯋꯥꯔꯤꯁꯤꯡ ꯈꯪꯅꯤꯡꯕꯗꯨꯅ ꯑꯩꯅ ꯉꯁꯤ ꯐꯥꯎꯕ ꯉꯥꯎꯁꯤꯟꯅꯩ꯫ ꯑꯩ ꯃꯩꯊꯛꯇꯅꯤ꯫ ꯑꯩꯅ ꯍꯧꯖꯤꯛ ꯂꯩꯔꯤꯕꯁꯤ ꯃꯩꯊꯛꯇꯅꯤ꯫ ꯂꯃꯟ ꯈꯨꯝꯅꯤꯡꯕꯅ ꯉꯥꯎꯔꯕ ꯑꯩꯅꯤ꯫" ꯃꯈꯥ ꯇꯥꯕ ꯋꯥꯔꯤꯁꯤꯡ ꯆꯤꯡꯂꯦꯝꯕꯅ ꯇꯝꯃꯤ꯫ ꯃꯥꯅ ꯉꯥꯎꯕ ꯐꯔꯛꯄ ꯑꯇꯩ ꯑꯃꯠꯇ ꯅꯠꯇꯦ, ꯆꯤꯡꯂꯦꯝꯕꯒꯤ ꯃꯄꯥꯕꯨꯡ ꯃꯃꯥꯡꯒꯤ ꯋꯥꯔꯤꯁꯨ ꯌꯥꯎꯈ꯭ꯔꯕꯅꯤ꯫ ꯃꯍꯩ ꯌꯥꯝꯅ ꯍꯩꯕ ꯑꯐꯥꯎꯕ ꯃꯥꯏꯕꯅꯤ꯫ ꯆꯤꯡꯂꯦꯝꯕꯕꯨ ꯍꯧꯖꯤꯛꯀꯤ ꯐꯠꯇꯕ ꯃꯥꯏꯕꯁꯤꯅ ꯃꯔꯛ ꯃꯔꯛꯇ ꯃꯥꯅ ꯂꯥꯌꯦꯡꯕꯤꯔꯤꯕꯅꯤ ꯍꯥꯏꯗꯨꯅ ꯑꯗꯨꯝ ꯂꯥꯛꯏ꯫ ꯅꯣꯡꯃꯒꯤ ꯅꯨꯃꯤꯠꯇ ꯃꯃꯥꯅ ꯃꯉꯣꯟꯗ ꯅꯨꯡꯉꯥꯏꯇꯕꯗꯒꯤ, "ꯏꯕꯨꯡꯉꯣ, ꯅꯪꯕꯨ ꯂꯥꯏꯔꯤꯛ ꯇꯝꯕꯒꯗꯨ ꯆꯠꯂꯔꯣꯏꯗ꯭ꯔꯥ?" ꯍꯥꯏꯗꯨꯅ ꯋꯥ ꯑꯃ ꯍꯪꯂꯨꯕꯅꯤ꯫ ꯃꯁꯤꯗ ꯆꯤꯡꯂꯦꯝꯕꯅ ꯂꯥꯏꯔꯤꯛ ꯄꯥꯒꯦ, ꯂꯥꯏꯔꯤꯛ ꯄꯥꯒꯦ ꯍꯥꯏꯗꯨꯅ ꯉꯪꯈꯠꯂꯛꯄꯗꯒꯤ ꯃꯃꯥꯅ ꯃꯥꯒꯤ ꯌꯨꯝꯗ ꯂꯩꯍꯧꯕ ꯆꯤꯡꯂꯦꯝꯕꯒꯤ ꯂꯥꯏꯔꯤꯛꯁꯤꯡ ꯑꯃꯗꯤ ꯃꯄꯥꯗꯨꯅ ꯊꯝꯂꯝꯕ ꯑꯇꯣꯞꯄ ꯑꯔꯤꯕ ꯂꯥꯏꯔꯤꯛ ꯑꯃꯅꯤꯁꯨ ꯃꯃꯥꯗꯨꯅ ꯄꯨꯔꯒ ꯂꯥꯛꯈꯤꯕꯅꯤ꯫ ꯃꯁꯤꯗꯒꯤ ꯆꯤꯡꯂꯦꯝꯕꯅ ꯂꯥꯏꯔꯤꯛꯁꯤꯡ ꯑꯗꯨ ꯃꯊꯪ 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 ꯑꯗꯨꯝ ꯄꯥꯔꯛꯄꯗꯒꯤ ꯃꯄꯥꯒꯤ ꯀꯜꯂꯕ ꯃꯍꯩ ꯑꯗꯨꯅ ꯆꯤꯡꯂꯦꯝꯕ ꯇꯞꯅ ꯇꯞꯅ ꯒ꯭ꯌꯥꯟ ꯇꯥꯔꯛꯈꯤ꯫ ꯒ꯭ꯌꯥꯟ ꯇꯥꯔꯛꯂꯕꯁꯨ ꯃꯃꯥꯡꯒꯤ ꯊꯧꯗꯣꯛꯁꯤꯡ ꯃꯥꯅ ꯀꯔꯤ ꯀꯔꯝ ꯇꯧꯅ ꯑꯣꯏꯔꯛꯈꯤꯕ, ꯃꯗꯨꯒꯤ ꯂꯃꯟ ꯈꯨꯝꯅꯤꯡꯕ ꯃꯩꯆꯥꯛ ꯀꯌꯥ ꯑꯗꯨꯅ ꯉꯥꯎꯁꯤꯟꯅꯕ ꯁꯥꯗꯨꯅ ꯃꯃꯥꯗ ꯐꯥꯎꯕ ꯍꯥꯏꯗꯣꯛꯇꯨꯅ ꯈꯥꯡꯂꯛꯄꯅꯤ ꯍꯥꯏꯕꯁꯦ ꯃꯥꯅ ꯀꯦꯆꯨꯗ ꯇꯝꯃꯤ꯫ ꯆꯤꯡꯂꯦꯝꯕꯅ ꯃꯈꯥ ꯇꯥꯅ ꯃꯥꯒꯤ ꯋꯥꯔꯤꯁꯤꯡ ꯂꯤꯕ ꯍꯧꯔꯛꯏ, ꯇꯝꯕ ꯍꯧꯔꯛꯏ꯫ "ꯅꯪꯅ ꯉꯁꯤ ꯂꯥꯛꯄ ꯑꯩ ꯈꯪꯗꯦ꯫ ꯅꯍꯥꯛꯇꯤ ꯎꯄꯨ ꯑꯗꯨꯒꯤ ꯃꯅꯨꯡꯗ ꯑꯗꯨꯃꯛ ꯂꯩꯔꯝꯒꯅꯤ ꯈꯜꯂꯨꯕꯅꯤ꯫ ꯑꯩꯅ ꯂꯩꯔꯤꯕ ꯌꯨꯝ ꯑꯁꯤꯒꯤ ꯃꯅꯨꯡꯗ ꯑꯍꯜ ꯑꯁꯤꯅ ꯂꯥꯏꯔꯣꯟ ꯀꯌꯥ ꯑꯃ ꯁꯣꯟꯗꯨꯅ ꯃꯄꯥꯟꯗ ꯃꯤꯅ ꯂꯥꯎꯕ ꯈꯣꯡꯕꯒꯤ ꯃꯈꯣꯟ ꯇꯥꯔꯛꯄꯗꯒꯤ ꯑꯩ ꯑꯩꯒꯤ ꯈꯥꯎ ꯑꯁꯤ ꯄꯥꯏꯗꯨꯅ ꯃꯅꯤꯡꯂꯣꯝ ꯆꯦꯟꯊꯣꯔꯛꯄꯅꯤ꯫ ꯌꯨꯝ ꯑꯗꯨꯒꯤ ꯌꯦꯅꯈꯥꯗꯒꯤ ꯑꯩꯅ ꯀꯔꯤꯅꯣ, ꯀꯅꯥ ꯀꯅꯥꯅꯣ ꯌꯦꯡꯂꯨꯕ ꯃꯇꯝꯗ ꯅꯍꯥꯛ ꯑꯣꯏꯔꯝꯕꯗ ꯑꯩ ꯇꯁꯦꯡꯅ ꯉꯛꯏ꯫ ꯃꯁꯤꯗꯒꯤ ꯑꯩꯅ ꯑꯩꯒꯤ ꯁꯛ ꯑꯁꯤ ꯂꯣꯠꯁꯤꯜꯂꯒ ꯑꯩ ꯅꯪꯒꯤ ꯃꯇꯦꯡ ꯄꯥꯡꯕ ꯂꯥꯛꯄꯅꯤ꯫ ꯆꯠꯂꯣ, ꯅꯪꯒꯤ ꯑꯣꯖꯥꯁꯤ ꯀꯜꯂꯨ, ꯅꯪꯒꯤ ꯑꯣꯖꯥꯁꯤ ꯀꯜꯂꯨꯆꯔꯣ꯫ ꯑꯩ ꯅꯪꯉꯣꯟꯗ ꯃꯍꯩ ꯈꯔ ꯄꯤꯒꯦ꯫ ꯑꯩꯅ ꯈꯪꯖꯕ, ꯑꯩꯅ ꯍꯩꯖꯕ ꯈꯔ ꯅꯪꯉꯣꯟꯗ ꯁꯤꯟꯅꯒꯦ꯫ ꯆꯠꯂꯣ, ꯅꯪꯒꯤ ꯑꯣꯖꯥꯁꯤ ꯑꯋꯥꯕ ꯇꯥꯒꯗꯣꯔꯦ, ꯀꯜꯂꯣ꯫ ꯑꯗꯨꯕꯨ ꯑꯩꯒꯤ ꯃꯔꯝꯗꯗꯤ ꯅꯪ ꯀꯅꯥ ꯑꯃꯠꯇ ꯍꯥꯏꯗꯣꯛꯀꯅꯨ꯫ ꯑꯩ ꯅꯪꯒꯤ ꯅꯥꯛꯇ ꯅꯣꯡꯃꯗꯤ ꯂꯥꯛꯀꯦ ꯈꯟꯕꯅꯤ, ꯃꯇꯥꯡ ꯑꯃ ꯆꯥꯈꯤꯗꯕꯅ꯫ ꯑꯩꯅ ꯈꯣꯏꯔꯥꯡꯕ, ꯑꯩꯅ ꯂꯃꯟ ꯈꯨꯝꯅꯤꯡꯕ ꯀꯌꯥ ꯑꯁꯤ ꯂꯣꯏꯔꯕ ꯇꯨꯡ ꯅꯪꯒꯤ ꯅꯥꯛꯇ ꯂꯥꯛꯀꯦ ꯈꯜꯂꯨꯕꯅꯤ꯫ ꯑꯗꯨꯕꯨ ꯅꯪꯗꯤ ꯇꯥꯏꯕꯪꯄꯥꯟꯁꯤꯗ ꯅꯨꯡꯉꯥꯏ ꯂꯩꯔꯝꯃꯤ, ꯅꯨꯡꯉꯥꯏꯅ ꯇꯥꯏꯕꯪꯒꯤ ꯀꯨꯝꯍꯩ ꯌꯥꯎꯔꯝꯃꯤ꯫ ꯆꯠꯂꯣ, ꯑꯩ ꯆꯪꯈ꯭ꯔꯒꯦ꯫ ꯑꯩꯅ ꯇꯧꯒꯗꯕ, ꯑꯩꯅ ꯄꯥꯡꯊꯣꯛꯀꯗꯕ ꯊꯕꯛ ꯌꯥꯝꯅ ꯂꯩꯔꯤ꯫ ꯑꯩ ꯍꯧꯖꯤꯛꯃꯛ ꯃꯤꯔꯣꯠ ꯑꯣꯏꯗꯕ ꯌꯥꯗꯦ꯫ ꯆꯠꯂꯣ, ꯆꯠꯂꯣꯅꯦꯍꯦ꯫" ꯋꯥꯍꯩꯁꯤ ꯍꯥꯏꯔꯒ ꯆꯤꯡꯂꯦꯝꯕꯅ ꯀꯔꯤꯒꯨꯝꯕ ꯈꯔ ꯁꯣꯜꯂꯤ, ꯑꯗꯨꯒ ꯃꯍꯥꯛꯅ ꯂꯨꯀꯣꯛꯄ ꯀꯦꯆꯨꯕꯤꯒꯤ ꯃꯀꯣꯛꯇ ꯇꯞꯅ ꯇꯞꯅ ꯅꯨꯡꯁꯤꯅ ꯅꯥꯟꯕꯤꯔꯝꯃꯤ꯫ ꯀꯦꯆꯨꯕꯤ ꯃꯥꯒꯤ ꯑꯣꯖꯥ ꯇꯣꯝꯕ ꯀꯟꯗꯕ ꯌꯥꯗꯦ꯫ ꯃꯍꯥꯛ ꯃꯥꯒꯤ ꯑꯣꯖꯥ ꯀꯜꯂꯒꯦ ꯍꯥꯏꯗꯨꯅ ꯌꯥꯝꯅ ꯌꯥꯡ ꯆꯦꯟꯁꯤꯟꯈꯤꯔꯝꯃꯤ꯫ ꯑꯁꯣꯝꯗꯅ ꯃꯥꯅ ꯆꯦꯟꯁꯤꯟꯈ꯭ꯔꯕ ꯇꯨꯡ ꯆꯤꯡꯂꯦꯝꯕꯅ ꯃꯅꯥꯛꯇ ꯇꯥꯔꯤꯕ ꯂꯥꯏ ꯑꯗꯨ ꯑꯣꯟꯁꯤꯜꯂꯒ ꯀꯔꯤ ꯍꯥꯏ? "ꯅꯍꯥꯛꯄꯨ ꯑꯩꯅ ꯑꯋꯥꯕꯁꯤꯗꯒꯤ ꯀꯟꯕꯤꯔꯒꯦ꯫ ꯑꯗꯨꯕꯨ ꯅꯪꯕꯨ ꯁꯥꯟꯅꯔꯤꯕ, ꯅꯪꯕꯨ ꯂꯣꯏꯅꯔꯤꯕ ꯑꯣꯖꯥ ꯑꯗꯨꯒꯤ ꯃꯅꯥꯛꯇꯗꯤ ꯅꯪ ꯆꯪꯕ ꯌꯥꯔꯣꯏ꯫ ꯑꯩ ꯈꯪꯏ, ꯃꯇꯝ ꯀꯌꯥꯗꯒꯤ ꯍꯧꯅ ꯅꯪ ꯅꯤꯡꯕ ꯊꯨꯡꯂꯛꯇꯦ꯫ ꯅꯪꯕꯨ ꯃꯥꯅ ꯈꯨꯠꯂꯥꯏ ꯑꯣꯏꯅ ꯁꯤꯖꯤꯟꯅꯔꯛꯄꯅꯤ꯫ ꯃꯥꯒꯤ ꯐꯠꯇꯕ ꯁꯔꯧ ꯀꯌꯥ ꯑꯃꯗ ꯅꯪꯅ ꯇꯨꯡ ꯏꯜꯂꯤ, ꯅꯪ ꯆꯠꯂꯤ꯫ ꯑꯗꯨꯕꯨ ꯉꯁꯤꯗꯒꯤ ꯅꯍꯥꯛ ꯅꯤꯡꯇꯝꯖꯔꯣ꯫ ꯃꯥꯒꯤ ꯃꯅꯥꯛꯇ ꯀꯔꯤꯒꯨꯝꯕ ꯅꯪꯅ ꯑꯃꯨꯛ ꯍꯟꯅ ꯆꯪꯕ ꯇꯥꯔꯕꯗꯤ ꯅꯪꯕꯨ ꯑꯩꯅ ꯑꯋꯥꯕ ꯇꯥꯍꯟꯒꯅꯤ꯫ ꯑꯃꯨꯛ ꯍꯟꯅ ꯇꯥꯏꯕꯪ ꯃꯤꯔꯝꯂꯦꯟꯁꯤꯗ ꯅꯪꯒꯤ ꯊꯋꯥꯏ ꯃꯤꯔꯦꯜ ꯑꯁꯦ ꯂꯩꯍꯜꯂꯣꯏ, ꯃꯥꯡꯍꯟꯒꯅꯤ꯫ ꯑꯀꯟꯕ ꯋꯥ ꯀꯌꯥ ꯑꯃ ꯍꯥꯏꯗꯨꯅ ꯆꯤꯡꯂꯦꯝꯕꯅ ꯃꯥꯕꯨ ꯀꯤꯍꯜꯂꯤ꯫ ꯇꯁꯦꯡ ꯇꯁꯦꯡꯅ ꯑꯍꯜ ꯃꯥꯏꯕꯁꯤꯅ ꯃꯥꯕꯨ ꯐꯥꯖꯤꯟꯕꯅꯤ꯫ ꯑꯁꯤꯒꯨꯝꯕ ꯐꯠꯇꯕ ꯂꯥꯏ ꯀꯌꯥ ꯀꯌꯥ ꯀꯧꯁꯤꯟ ꯀꯧꯁꯤꯟꯗꯨꯅ ꯃꯥꯅ ꯂꯃꯟ ꯈꯨꯝꯅꯤꯡꯕ ꯅꯠꯇ꯭ꯔꯒ ꯃꯥꯅ ꯋꯥꯍꯟꯅꯤꯡꯕ ꯃꯤꯑꯣꯏ ꯀꯌꯥ ꯀꯌꯥ ꯋꯥꯍꯜꯂꯤꯕꯅꯤ꯫ ꯆꯤꯡꯂꯦꯝꯕ ꯒ꯭ꯌꯥꯟ ꯇꯥꯔꯛꯄꯗ ꯃꯥꯅ ꯄꯨꯟꯅ ꯈꯪꯉꯤ꯫ ꯍꯧꯖꯤꯛ ꯃꯥꯅ ꯃꯔꯨ ꯑꯣꯏꯅ ꯂꯃꯟ ꯈꯨꯝꯅꯤꯡꯂꯤꯕꯁꯦ ꯑꯍꯟ ꯃꯥꯏꯕꯁꯤꯒ ꯅꯤꯡꯊꯦꯝꯒꯅꯤ꯫ ꯃꯁꯤꯃꯛꯅ ꯃꯥꯅ ꯉꯥꯎꯕ ꯐꯔꯛꯂꯕꯁꯨ ꯑꯍꯜ ꯑꯁꯤꯒꯤ ꯑꯆꯦꯠ ꯑꯀꯣꯝ ꯈꯨꯗꯤꯡꯃꯛ ꯈꯪꯅꯕ ꯉꯥꯎꯁꯤꯟꯅꯕ ꯁꯥꯕꯅꯤ꯫ ꯈꯨꯗꯤꯡꯃꯛ ꯈꯪꯂꯕ ꯇꯨꯡ ꯃꯥꯅ ꯇꯞꯅ ꯇꯞꯅ ꯂꯃꯟ ꯈꯨꯝꯂꯛꯀꯦ ꯍꯥꯏꯕꯒꯤ ꯊꯧꯔꯥꯡ ꯑꯃ ꯆꯤꯡꯂꯦꯝꯕꯒꯤ ꯃꯁꯥꯗ ꯐꯥꯎꯈꯤꯕꯅꯤ꯫ ꯃꯍꯥꯛꯇ ꯅꯠꯇꯅ ꯑꯇꯣꯞꯄ ꯇꯣꯝꯕꯗ ꯅꯝꯂꯤꯕ ꯂꯥꯏ ꯑꯁꯤꯃꯛꯁꯨ ꯅꯈꯣꯏ ꯑꯅꯤ ꯄꯨꯟꯅ ꯆꯠꯈꯤꯒꯗꯕꯅꯤ ꯍꯥꯏꯗꯨꯅ ꯆꯤꯡꯂꯦꯝꯕꯅ ꯑꯀꯟꯕ ꯋꯥ ꯍꯥꯏꯔꯤ꯫ ꯑꯁꯨꯝꯅ ꯋꯥ ꯈꯔ ꯍꯥꯏꯔꯝꯂꯕ ꯇꯨꯡ ꯆꯤꯡꯂꯦꯝꯕ ꯅꯠꯇ ꯁꯥ ꯈꯪꯗ ꯁꯥ ꯃꯥꯒꯤ ꯈꯥꯎ ꯑꯗꯨ ꯄꯥꯏꯗꯨꯅ ꯑꯁꯣꯝ ꯃꯅꯤꯡ ꯊꯣꯡꯂꯣꯝꯗꯒꯤ ꯑꯃꯨꯛ ꯌꯨꯝ ꯑꯗꯨꯒꯤ ꯃꯅꯨꯡ ꯇꯝꯅ ꯆꯪꯈꯤꯅꯕ ꯍꯣꯠꯅꯩ꯫ ꯀꯦꯆꯨꯕꯤ ꯃꯁꯥꯗ ꯊꯧꯅꯥ ꯀꯌꯥ ꯑꯃ ꯐꯪꯈ꯭ꯔꯦ꯫ ꯃꯥꯒꯤ ꯑꯣꯖꯥ ꯆꯤꯡꯂꯦꯝꯕꯅ ꯑꯃꯨꯛꯀ ꯍꯦꯟꯅ ꯃꯇꯦꯡ ꯄꯥꯡꯁꯤꯜꯂꯝꯕ, ꯃꯉꯣꯟꯗ ꯃꯪꯒꯣꯜ ꯄꯤꯕꯤꯔꯝꯕꯗꯨꯅ ꯃꯥꯅ ꯌꯥꯝꯅ ꯂꯥꯏꯅ ꯃꯥꯒꯤ ꯑꯣꯖꯥ ꯇꯣꯝꯕꯗ ꯅꯝꯂꯤꯕ ꯂꯥꯏ ꯑꯁꯤꯕꯨ ꯃꯥꯅ ꯃꯥꯌꯣꯛꯅꯕ ꯉꯝꯂꯝꯃꯤ꯫ ꯃꯈꯣꯡ ꯇꯦꯟꯖꯔꯕꯁꯨ, ꯃꯈꯨꯠ ꯇꯦꯟꯖꯔꯕꯁꯨ, ꯃꯥꯅ ꯍꯌꯥ ꯍꯌꯥ ꯆꯣꯡꯁꯤꯟ ꯆꯣꯡꯁꯤꯟꯗꯨꯅ ꯅꯦꯠꯄꯋꯣ ꯊꯤꯟꯕꯋꯣ ꯀꯥꯎꯕ ꯇꯧꯗꯨꯅ ꯍꯧꯖꯤꯛꯇꯤ ꯐꯠꯇꯕ ꯂꯥꯏ ꯑꯁꯦ ꯃꯥꯒꯤ ꯑꯣꯖꯥ ꯇꯣꯝꯕꯅ ꯅꯝꯂꯝꯕꯗꯒꯤ ꯃꯥꯅ ꯀꯟꯈꯤꯔꯝꯃꯤ꯫ ꯑꯁꯨꯝꯅ ꯀꯜꯂꯕ ꯇꯨꯡ ꯇꯣꯝꯕ ꯃꯁꯥꯗꯨ ꯂꯦꯛꯊꯕꯅ ꯀꯩꯅꯣꯝꯃ ꯇꯧꯔꯦ꯫ ꯆꯤꯡꯂꯦꯝꯕꯅ ꯀꯦꯆꯨꯗ ꯍꯥꯏꯔꯛꯄꯒꯤ ꯃꯇꯨꯡ ꯏꯟꯅ ꯃꯁꯤꯒꯤ ꯃꯔꯝꯗ ꯀꯅꯥ ꯑꯃꯠꯇ ꯍꯥꯏꯗꯣꯛꯀꯅꯨ, ꯀꯔꯤꯃꯠꯇ ꯇꯧꯒꯅꯨ ꯍꯥꯏꯕꯁꯤꯅ ꯃꯈꯥ ꯇꯥꯅ ꯀꯦꯆꯨꯅ ꯈꯪꯅꯤꯡꯕ ꯀꯌꯥ ꯑꯃ ꯂꯩꯔꯕꯁꯨ ꯃꯍꯥꯛ ꯈꯪꯅꯕ ꯍꯣꯠꯅꯗ꯭ꯔꯦ꯫ ꯃꯥꯒꯤ ꯑꯣꯖꯥ ꯇꯣꯝꯕꯒꯤ ꯆꯩꯅꯥ ꯐꯪꯂꯤꯕ ꯑꯋꯥꯕ ꯀꯌꯥ ꯑꯃ ꯅꯪꯂꯤꯕꯁꯦ ꯃꯈꯣꯏꯒꯤ ꯂꯩꯐꯝ ꯚꯔꯥ ꯑꯗꯨꯒꯤ ꯃꯅꯥꯛ ꯇꯝꯅ ꯄꯨꯈꯤꯅꯕ ꯆꯠꯅꯅꯕ ꯃꯥꯅ ꯇꯣꯝꯕꯗ ꯍꯥꯏꯔꯦ꯫ ꯇꯥꯟꯖꯥꯁꯤꯗ ꯇꯣꯝꯕꯅ ꯈꯔ ꯅꯨꯡꯉꯥꯏꯇꯅ ꯈꯨꯝꯃꯦ, "ꯍꯦ, ꯌꯥꯔꯦ, ꯅꯪꯗꯤ ꯎꯠꯄꯥꯠꯀꯤ ꯂꯥꯏꯅꯤ꯫ ꯑꯩꯅ ꯋꯥꯔꯕ, ꯑꯩꯅ ꯆꯩꯅꯥ ꯐꯪꯂ ꯐꯥꯎꯕꯗ ꯑꯩꯒꯤ ꯃꯇꯦꯡ ꯄꯥꯡꯕꯁꯨ ꯉꯝꯗꯕ꯫ ꯑꯄꯤꯛꯄ ꯑꯇꯦꯟꯕ꯫ ꯌꯥꯔꯦ, ꯌꯥꯔꯦ꯫" ꯑꯁꯨꯝꯅ ꯇꯣꯝꯕꯗꯤ ꯈꯔ ꯁꯥꯎꯅ ꯋꯥꯔꯧꯅ ꯀꯦꯆꯨꯕꯤꯗ ꯉꯥꯡꯉꯤ꯫ ꯀꯦꯆꯨꯕꯤꯁꯨ ꯀꯔꯤꯃꯠꯇ ꯍꯥꯏꯗꯦ, ꯀꯔꯤꯃꯠꯇ ꯈꯨꯝꯗꯦ꯫ ꯃꯥꯅ ꯇꯣꯝꯕꯒꯤ ꯈꯥꯎ ꯑꯗꯨꯒꯤ ꯃꯅꯨꯡꯗ ꯆꯪꯗꯨꯅ ꯆꯠꯅꯕ ꯍꯣꯠꯅꯩ꯫ ꯇꯣꯝꯕꯅ, "ꯑꯦ, ꯇꯣꯡꯂꯛꯀꯅꯨ꯫ ꯋꯥꯅ ꯋꯥꯕꯅꯦ꯫ ꯅꯪ ꯑꯃꯨꯛ ꯄꯨꯕ ꯉꯝꯃꯣꯏ꯫ ꯅꯪ ꯈ꯭ꯋꯥꯏꯗꯒꯤ ꯄꯥꯡꯗꯕ ꯃꯔꯤꯟ ꯌꯥꯎꯗꯕ ꯂꯥꯏꯅꯤ꯫ ꯂꯥꯎ, ꯑꯗꯨꯕꯨ ꯑꯩꯒꯤ ꯃꯇꯦꯡ ꯄꯥꯡꯂꯤꯕꯅꯦ꯫ ꯆꯠꯇꯤ ꯆꯠꯀꯅꯤ꯫ ꯌꯨꯝ ꯌꯧꯔꯒ ꯅꯪ ꯅꯨꯡꯉꯥꯏꯅꯤꯕ꯫ ꯑꯗꯨꯛ ꯌꯥꯝꯅ ꯊꯧꯅꯥ ꯂꯩꯇꯕ꯫" ꯑꯁꯨꯝꯅ ꯃꯈꯣꯏ ꯑꯅꯤ ꯃꯈꯣꯏꯒꯤ ꯚꯔꯥ ꯑꯗꯨꯒꯤ ꯂꯩꯐꯝ ꯇꯝꯅ ꯑꯗꯨꯝ ꯆꯠꯅꯕ ꯍꯣꯠꯅꯩ꯫ ꯃꯅꯨꯡꯗꯗꯤ ꯃꯥꯏꯕꯗꯨꯅ ꯃꯥꯅ ꯊꯥꯗꯣꯛꯈꯤꯕ ꯂꯥꯏꯁꯤꯡ ꯑꯗꯨ ꯃꯇꯤꯛ ꯃꯌꯥꯏ ꯌꯥꯝꯅ ꯀꯜꯂꯕꯅꯤ, ꯃꯈꯣꯏ ꯑꯅꯤꯕꯨ ꯍꯦꯟꯅ ꯋꯥꯍꯜꯂꯝꯂꯅꯤ ꯍꯥꯏꯗꯨꯅ ꯈꯜꯂꯨꯕꯅꯤ꯫ ꯑꯗꯨꯕꯨ ꯂꯥꯏ ꯑꯅꯤꯗꯨꯗꯤ ꯆꯤꯡꯂꯦꯝꯕꯅ ꯍꯥꯏꯕꯒꯤ ꯃꯇꯨꯡ ꯏꯟꯅ ꯃꯐꯝ ꯑꯁꯤꯗꯒꯤ ꯌꯥꯝꯅ ꯂꯥꯞꯅ ꯊꯥꯗꯣꯛꯈꯤꯔꯝꯃꯤ꯫ ꯍꯌꯦꯡ ꯋꯥꯔꯤ ꯑꯁꯤꯒꯤ ꯃꯈꯥ ꯄꯨꯖꯔꯛꯀꯦ꯫ ꯆꯤꯡꯂꯦꯝꯕ, ꯀꯦꯆꯨꯕꯤ, ꯇꯣꯝꯕ ꯑꯗꯨꯒ ꯑꯍꯜ ꯃꯥꯏꯕ ꯅꯤꯡꯊꯦꯝ ꯃꯈꯣꯏ ꯃꯈꯣꯏꯒꯤ ꯃꯔꯛꯇ ꯊꯣꯛꯂꯛꯄ ꯂꯥꯟꯁꯤꯡ ꯍꯌꯦꯡꯒꯤ ꯋꯥꯔꯤ ꯑꯁꯤꯒꯤ ꯃꯈꯥꯗ ꯄꯨꯟꯅ ꯇꯥꯃꯤꯟꯅꯔꯁꯤ꯫ ꯃꯌꯥꯝꯕꯨ ꯑꯔꯣꯏꯕꯗ ꯋꯥꯔꯤ ꯅꯥꯆꯣꯝꯒꯤ ꯗꯥꯟ ꯈꯨꯃꯟꯅ ꯑꯃꯨꯛ ꯍꯟꯅ ꯈꯨꯔꯨꯝꯖꯔꯤ꯫